ꯃꯁꯨ ꯅꯨꯄꯥꯗꯨꯗꯅꯦ, ꯃꯕꯣꯛꯁꯤꯅꯅꯦ, "ꯏꯕꯨꯡꯉꯣ, ꯏꯁꯤꯡ ꯕꯥꯇꯤꯟ ꯑꯝꯇ ꯍꯣꯟꯕꯤꯌꯨ ꯁꯅꯥ" ꯍꯥꯏꯕ꯫ ꯈꯣꯟꯗꯤ ꯄꯥꯏꯈꯠꯂꯛꯄꯗꯨꯗ ꯃꯃꯥꯗꯨꯅꯅꯦ, ꯊꯣꯡꯅꯥꯎꯗꯒꯤꯅꯦ, "ꯍꯥꯏ, ꯍꯣꯠꯂꯨ, ꯍꯣꯠꯂꯨ" ꯍꯥꯏꯅ꯫ ꯌꯨꯝ ꯄꯥꯟꯕ ꯍꯧꯔꯛꯄꯗ ꯌꯨꯝ ꯄꯥꯟꯅꯤ ꯈꯪꯗ꯭ꯔꯗꯤ ꯀꯃꯥꯏꯅ ꯍꯤꯡꯗꯣꯔꯤ? ꯏꯆꯥ ꯏꯃꯧ ꯂꯣꯏꯅꯕꯗ ꯀꯃꯥꯏꯅ ꯇꯧꯗꯣꯏ ꯈꯪꯗ꯭ꯔꯗꯤ ꯀꯃꯥꯏꯅ ꯇꯧꯅꯤ? ꯄꯩꯁꯥ ꯀꯃꯥꯏꯅ ꯇꯥꯅꯤ? ꯏꯃꯨꯡꯒꯤ ꯈꯔꯁꯥ ꯀꯃꯥꯏꯅ ꯄꯨꯅꯤ? ꯏꯃꯨꯡꯒꯤ ꯍꯤꯁꯥꯕ ꯀꯃꯥꯏꯅ ꯇꯧꯅꯤ ꯈꯪꯗ꯭ꯔꯗꯤ ꯀꯃꯥꯏꯅ ꯇꯧꯅꯤ? ꯑꯩ ꯃꯧ ꯅꯍꯥ ꯃꯌꯥꯝ ꯐꯝꯕꯤꯔꯤꯁꯤꯡꯁꯦ ꯑꯝꯇ ꯆꯩꯊꯖꯔꯒꯦ, ꯃꯨꯟꯅ ꯇꯥꯕꯤꯌꯨ꯫ ꯈꯨꯕꯥꯛ ꯀꯥꯡꯈꯨ ꯆꯥꯔꯦ꯫ ꯑꯩꯈꯣꯏꯒꯤꯗꯤ ꯀꯨꯏꯔꯦ ꯄꯨꯜꯂꯛꯇꯕꯀꯣ꯫ ꯑꯗ ꯍꯟꯗꯛꯁꯤ ꯁꯨꯃꯥꯏꯅ ꯑꯔꯥꯝꯕꯥꯏꯅ ꯍꯦꯟꯅ ꯉꯁꯥꯏ ꯅꯤꯡꯊꯧꯅꯁꯨ ꯇꯥꯛꯄꯤꯈ꯭ꯔꯦ, ꯃꯃꯥꯡꯗꯁꯨ ꯇꯧꯔꯛꯏ꯫ ꯑꯗꯨ ꯑꯔꯥꯝꯕꯥꯏꯅ ꯍꯦꯟꯅ ꯑꯆꯧꯕ ꯊꯧꯗꯥꯡ ꯂꯧꯔꯒ ꯄꯨꯜꯂꯛꯄꯁꯦ꯫ ꯍꯧꯖꯤꯛꯇꯤ ꯑꯩꯅ ꯉꯁꯤ ꯆꯠꯆꯗꯣꯏꯁꯦ ꯃꯐꯝ ꯑꯍꯨꯝꯅꯤ꯫ ꯌꯥꯝ ꯅꯨꯡꯉꯥꯏꯔꯤꯁꯦ, ꯉꯁꯤ ꯑꯩꯅ ꯂꯥꯛꯆꯔꯤꯁꯦ, ꯑꯩꯈꯣꯏꯒꯤ ꯃꯔꯨꯑꯣꯏꯅ ꯁꯤꯒꯤ ꯀꯃꯥꯟꯗꯔꯁꯦ, ꯃꯥꯅ ꯑꯩꯉꯣꯟꯗ ꯍꯥꯏꯔꯛꯄꯁꯦ ꯅꯨꯡꯗꯥꯡꯒꯤ ꯄꯨꯡ 10ꯗꯅꯦꯕ, ꯅꯣꯡ ꯄꯥꯟꯕꯒꯤ ꯃꯃꯥꯡꯒꯤ꯫ ꯃꯔꯝꯗꯤ ꯉꯁꯤꯁꯦ ꯕꯨꯛ ꯇꯧꯅꯗꯣꯏꯅꯦ ꯑꯩꯁꯦ꯫ ꯑꯗꯩ ꯃꯥ ꯍꯥꯏꯔꯦ, ꯅꯣꯡꯉꯥꯜꯂꯒ ꯑꯃꯃꯨꯛ ꯍꯥꯏꯔꯦ, ꯑꯃꯃꯨꯛ ꯍꯥꯏꯔꯦ, ꯑꯗꯣ ꯅꯣꯡꯃ ꯅꯤꯅꯤꯗ ꯍꯥꯏꯈꯤꯕꯗꯨꯒꯤ ꯃꯇꯨꯡꯗ ꯂꯥꯛꯄꯗꯨꯗꯤ ꯂꯧꯗ꯭ꯔꯦꯗꯅ ꯃꯥꯗꯣ꯫ ꯑꯗꯨ ꯁꯤ ꯑꯩꯈꯣꯏ ꯀꯃꯥꯟꯗꯔꯁꯦ ꯌꯥꯝ ꯐꯖꯅ ꯇꯧꯋꯦꯕ꯫ ꯉꯁꯤ ꯁꯤꯜꯂꯤ ꯁꯨꯃꯥꯏꯅꯁꯨꯅꯦ, ꯑꯩꯅ ꯍꯦꯛ ꯆꯠꯄ ꯃꯐꯝꯗ ꯉꯁꯤ ꯁꯨꯃꯥꯏꯅ ꯐꯖꯅ ꯁꯤꯟꯕ ꯑꯝꯇ ꯌꯥꯎꯗꯦ꯫ ꯑꯗꯨꯅ ꯌꯥꯝ ꯊꯥꯒꯠꯆꯔꯤ꯫ ꯂꯣꯏꯅ ꯂꯣꯏꯅꯅ ꯑꯀꯣꯏꯕꯗ ꯂꯩꯕꯤꯔꯤꯕ ꯏꯆꯦ ꯃꯤꯌꯥꯝꯁꯤꯡꯅꯒ ꯑꯊꯦꯟ ꯄꯣꯠ ꯂꯥꯟꯕꯁꯦ, ꯁꯤꯁꯨ ꯁꯨꯃꯥꯏꯅ ꯇꯧꯕ ꯑꯝꯇ ꯌꯥꯎꯗꯦ꯫ ꯃꯁꯤꯒꯤ ꯅꯨꯡꯉꯥꯏꯕꯁꯤꯗꯅꯦ ꯉꯁꯥꯏ ꯑꯩꯅ ꯃꯣꯟꯗꯥ ꯌꯥꯝ ꯅꯨꯡꯉꯥꯏ ꯐꯝꯖꯔꯤꯕꯁꯦ꯫ ꯃꯁꯤꯒꯤꯗꯃꯛꯇ ꯊꯥꯒꯠꯆꯔꯤ꯫ ꯄꯣꯠ ꯄꯨꯁꯜꯂꯛꯄ ꯍꯧꯖꯤꯛꯁꯨ ꯂꯦꯞꯇ꯭ꯔꯤ꯫ ꯑꯍꯥꯟꯕꯗ ꯑꯩꯅ ꯊꯝꯖꯅꯤꯡꯕꯁꯦ, ꯌꯥꯝ ꯅꯨꯡꯉꯥꯏꯕ ꯋꯥꯔꯤ ꯑꯃ꯫ ꯑꯩꯈꯣꯏꯒꯤ ꯍꯌꯤꯡꯈꯣꯏꯁꯤꯅ ꯂꯩ ꯑꯃꯗꯒꯤ ꯂꯩ ꯑꯃꯗ, ꯂꯩ ꯑꯃꯗꯒꯤ ꯂꯩ ꯑꯃꯗ ꯂꯩꯁꯦ ꯁꯨꯝ ꯂꯧꯔ ꯂꯧꯔꯒ ꯃꯥꯅ ꯈꯣꯏꯍꯤ ꯁꯦꯝꯕꯁꯦ, ꯈꯣꯏꯔꯥ ꯌꯥꯅꯕ ꯈꯣꯏꯍꯤ ꯍꯥꯞꯅꯕ ꯍꯣꯠꯅꯕꯁꯦ, ꯑꯩꯈꯣꯏꯅ ꯈꯪꯗꯕꯒꯤ ꯋꯥꯅꯤ꯫ ꯈꯣꯏꯍꯤ ꯆꯥꯃꯁ ꯑꯃꯁꯦ ꯃꯁꯤ ꯑꯣꯏꯅꯅꯕ ꯍꯌꯤꯡꯈꯣꯏ ꯑꯃꯅ ꯂꯩ ꯑꯃꯗꯒꯤ ꯂꯩ ꯑꯃꯗꯒꯤ ꯈꯣꯏꯍꯤꯁꯦ ꯂꯧꯕ ꯆꯠꯄꯁꯦ ꯄ꯭ꯔꯤꯊꯤꯕꯤꯁꯦ ꯑꯃꯨꯛ ꯀꯣꯏꯕ ꯆꯞ ꯃꯥꯟꯅꯩ ꯍꯥꯏ꯫ ꯑꯗꯨꯅ ꯑꯩꯗꯤ ꯀꯩꯒꯨꯝꯕ ꯀꯥꯟꯗ ꯈꯣꯏꯍꯤ ꯊꯛꯀꯦꯅ ꯆꯥꯃꯁ ꯍꯩꯗꯣꯛꯑꯀꯥꯟꯗ ꯊꯛꯄ ꯉꯝꯗꯦ꯫ ꯃꯔꯝꯗꯤ ꯃꯁꯤ ꯍꯌꯤꯡꯈꯣꯏ ꯑꯃꯅ ꯄ꯭ꯔꯤꯊꯤꯕꯤꯁꯤ ꯀꯣꯏꯕꯒ ꯆꯞ ꯃꯥꯟꯅꯅ ꯀꯣꯏꯔꯨꯔꯒ ꯄꯤꯔꯛꯏꯅꯦꯀꯣ ꯈꯜꯂꯨꯕꯗꯀꯣ꯫ ꯑꯗꯨꯃꯥꯏꯅ ꯂꯩ ꯃꯌꯥꯝꯗꯒꯤ ꯈꯣꯏꯍꯤꯁꯤ ꯂꯧꯖꯔꯒ ꯈꯣꯏꯍꯤ ꯍꯥꯞꯄꯦ, ꯈꯣꯏꯔꯥ ꯌꯥꯜꯂꯦ, ꯆꯥꯎꯔꯦꯀꯣ, ꯐꯖꯔꯦꯀꯣ꯫ ꯑꯗꯨꯗ ꯇꯥꯏꯕꯪ ꯃꯤꯑꯣꯏꯕ ꯂꯥꯛꯑꯒ ꯃꯩ ꯊꯥꯔꯦ꯫ ꯍꯌꯤꯡꯈꯣꯏ ꯈꯔ ꯁꯤꯔꯒ ꯇꯥꯔꯦ, ꯑꯇꯩꯗꯤ ꯄꯥꯏꯊꯣꯛꯈ꯭ꯔꯦ꯫ ꯊꯥꯡꯒꯣꯜ ꯄꯨꯊꯣꯔꯒ ꯂꯦꯜꯂꯦ, ꯈꯣꯏꯔꯥꯗꯨ ꯄꯨꯔ ꯆꯠꯈ꯭ꯔꯦ꯫ ꯈꯣꯏꯔꯥꯗꯨꯁꯨ ꯄꯨꯈ꯭ꯔꯦ, ꯈꯣꯏꯍꯤꯁꯨ ꯄꯨꯈ꯭ꯔꯦ, ꯀꯔꯤꯝ ꯂꯩꯍꯧꯗ꯭ꯔꯦ꯫ ꯉꯁꯥꯏꯒꯤ ꯑꯩꯈꯣꯏ ꯃꯌꯥꯝꯗꯨꯅ ꯃꯐꯝꯗꯨꯗ ꯑꯣꯝꯁꯤꯜꯂꯒ ꯑꯃꯨꯛ ꯂꯩꯔꯦ꯫ ꯇꯥꯟꯖꯥꯁꯤꯗ ꯑꯀꯣꯏꯕꯗ ꯂꯩꯔꯤꯕ ꯎꯆꯦꯛ ꯃꯌꯥꯝꯗꯣ, ꯍꯌꯤꯡꯈꯣꯏ ꯅꯨꯡꯁꯤꯗꯕ, ꯃꯣꯏꯅ ꯂꯛꯅꯔꯛꯑꯦꯕ꯫ "ꯍꯌꯤꯡꯈꯣꯏ, ꯀꯝꯗꯧꯔꯤ? ꯅꯣꯏꯅ ꯃꯇꯝ ꯀꯨꯏꯅ ꯅꯍꯥꯟꯈꯩ ꯂꯩꯗꯒꯤ ꯂꯧꯖꯕ ꯂꯩ ꯃꯌꯥꯝꯗꯨꯅ ꯁꯦꯝꯕ ꯈꯣꯏꯍꯤ, ꯈꯣꯏꯔꯥ, ꯈꯣꯔꯥꯏ, ꯊꯥꯡꯒꯣꯜꯅ ꯂꯦꯜꯂꯒ ꯍꯨꯔꯥꯜꯂ ꯄꯨꯈ꯭ꯔꯦꯗꯅ, ꯃꯩ ꯆꯥꯛꯇꯅ ꯅꯣꯏ ꯈꯔꯁꯨ, ꯃꯩ ꯊꯥꯗꯅ ꯅꯣꯏ ꯈꯔꯁꯨ ꯁꯤꯔꯦꯗꯅ, ꯀꯝꯗꯧꯔꯤ?" ꯍꯥꯏꯕ꯫ ꯑꯗ ꯍꯌꯤꯡꯈꯣꯏꯅ ꯈꯨꯝꯃꯛꯑꯦꯕ꯫ ꯁꯤꯅꯤꯀꯣ ꯅꯣꯏ ꯇꯥꯗꯣꯏꯁꯦ ꯅꯍꯥꯁꯤꯡ꯫ ꯍꯌꯤꯡꯈꯣꯏꯅ ꯀꯔꯤ ꯍꯥꯏꯔꯛꯀꯦꯗ, "ꯆꯨꯝꯃꯤ, ꯃꯣꯏ ꯂꯥꯛꯑꯦ, ꯃꯩ ꯊꯥꯏ, ꯑꯩꯈꯣꯏ ꯈꯔ ꯁꯤꯔꯦ, ꯑꯩꯈꯣꯏꯒꯤ ꯌꯨꯝꯗꯣ ꯊꯥꯡꯒꯣꯜꯅ ꯂꯦꯜꯂꯒ ꯄꯨꯈ꯭ꯔꯦ, ꯀꯩꯁꯨ ꯀꯥꯏꯗꯦ꯫ ꯑꯗꯨꯕꯨ ꯃꯣꯏꯅ ꯍꯨꯔꯥꯟꯕ ꯉꯝꯗꯕ ꯄꯣꯠ ꯑꯃ ꯂꯩꯔꯤꯕ ꯑꯩꯈꯣꯏꯒꯤ ꯀꯣꯛꯇ ꯌꯥꯎꯕ, ꯃꯗꯨꯗꯤ ꯄꯨꯟꯅ ꯍꯤꯡꯃꯤꯟꯅꯕ, ꯄꯨꯟꯅ ꯅꯨꯡꯁꯤꯅꯅ, ꯆꯥꯟꯅꯅ, ꯂꯤꯡꯖꯦꯜ ꯃꯥꯟꯅꯅ ꯊꯕꯛ ꯏꯟꯈꯥꯡ ꯁꯨꯃꯤꯟꯅꯕ, ꯈꯥꯡꯕ ꯀꯟꯕ ꯍꯥꯏꯕ ꯑꯩꯈꯣꯏꯒꯤ ꯀꯣꯛꯇ ꯌꯥꯎꯔꯤꯕ ꯄꯣꯠꯁꯦ, ꯁꯤꯗꯤ ꯀꯅꯥꯝꯇꯅ ꯍꯨꯔꯥꯟꯕ ꯉꯝꯃꯔꯣꯏ꯫ ꯑꯗꯨꯅ ꯑꯃꯨꯛꯁꯨ ꯁꯥꯅꯦꯕ꯫ ꯍꯨꯔꯥꯟꯕ ꯂꯧꯕ, ꯑꯃꯨꯛꯁꯨ ꯁꯥꯅꯦꯕ꯫ ꯍꯨꯔꯥꯟꯕꯁꯦ ꯂꯧꯕ, ꯑꯃꯨꯛꯁꯨ ꯁꯥꯅꯦꯕ꯫ ꯀꯣꯟꯅꯊꯪꯗ ꯃꯣꯏ ꯍꯨꯔꯥꯟꯕ ꯋꯥꯗꯅ ꯑꯗꯨꯝ ꯇꯣꯛꯈꯤꯅꯤ꯫ ꯃꯔꯝꯗꯤ ꯀꯣꯛꯁꯤꯗ ꯑꯄꯨꯟꯕ, ꯈꯥꯡꯕ ꯀꯟꯕ, ꯊꯕꯛ ꯁꯨꯅꯤꯡꯕ ꯄꯣꯠꯇꯣ ꯌꯥꯎꯔꯤ ꯍꯥꯏꯕꯁꯦ ꯑꯩꯈꯣꯏ ꯁꯨꯛꯀꯥꯎ ꯀꯥꯎꯒꯨꯝꯁꯦꯕ꯫ ꯑꯩꯈꯣꯏꯒꯤꯁꯨ ꯃꯩ ꯊꯥꯏ, ꯌꯨꯝ ꯃꯩ ꯆꯥꯛꯏ ꯍꯥꯏꯕꯗꯨꯒ ꯆꯞ ꯃꯥꯟꯅꯅ ꯊꯣꯛꯈꯤꯕ ꯊꯧꯗꯣꯛ ꯈꯔ ꯂꯩꯈ꯭ꯔꯦ꯫ ꯂꯩꯖꯁꯅꯣꯕ꯫ ꯑꯩꯈꯣꯏ ꯃꯌꯥꯝ ꯂꯤꯡꯖꯦꯜ ꯃꯥꯟꯅꯅ ꯈꯥꯡꯕ ꯀꯟꯅ ꯊꯥꯏꯅꯒꯤ ꯏꯄꯥ ꯏꯄꯨꯁꯤꯡꯅ ꯆꯠꯂꯝꯕ ꯂꯤꯠꯂꯝꯗꯨꯗ ꯆꯠꯂꯗꯤꯅꯦ, ꯑꯩꯈꯣꯏꯃꯨꯛ ꯆꯥꯎꯈꯠꯄ ꯂꯝ ꯄ꯭ꯔꯤꯊꯤꯕꯤꯗ ꯂꯩꯔꯣꯏ꯫ ꯀꯩꯒꯤꯅꯣ ꯍꯥꯏꯗꯤ ꯏꯄꯥ ꯏꯄꯨꯁꯤꯡꯅꯅꯦ ꯋꯥꯠꯇꯅꯕ ꯊꯝꯃꯦꯕ꯫ ꯑꯗꯨꯅꯤ ꯅꯣꯡꯃ ꯄꯥꯟꯕ ꯍꯥꯏꯁꯦ ꯀꯩꯝ ꯅꯠꯇꯦꯕ, ꯏꯄꯥ ꯏꯄꯨꯁꯤꯡꯒꯤ ꯈꯣꯡꯒꯨꯜ ꯂꯤꯕꯗꯨꯅꯦꯕ꯫ ꯑꯗꯨꯒꯤ ꯂꯤꯕꯗꯨꯒ ꯃꯔꯤ ꯂꯩꯅꯅꯅꯤ ꯑꯩꯅ ꯉꯁꯤ ꯊꯝꯖꯒꯗꯣꯏꯁꯤꯁꯨꯀꯣ꯫ ꯑꯍꯥꯟꯕꯗ ꯑꯩꯅ ꯁꯥꯇ꯭ꯔꯁꯤꯡꯒꯤ ꯊꯝꯅꯤꯡꯉꯤꯁꯦ, ꯍꯧꯖꯤꯛ ꯀ꯭ꯂꯥꯁ 12ꯀꯤ ꯄꯔꯤꯈꯥ ꯊꯥꯏ, 11ꯒꯤ ꯄꯔꯤꯈꯥ ꯊꯥꯏ, 10ꯒꯤ ꯄꯔꯤꯈꯥ ꯊꯥꯏ꯫ ꯄꯔꯤꯈꯥꯁꯤ ꯌꯥꯝ ꯂꯨꯅ ꯂꯧꯋꯤ ꯑꯩꯈꯣꯏꯅ꯫ BAꯒꯤ ꯄꯔꯤꯈꯥ, MAꯒꯤ ꯄꯔꯤꯈꯥ, UPSCꯒꯤ ꯄꯔꯤꯈꯥ, ꯗꯣꯛꯇꯔ ꯇꯝꯕꯒꯤ ꯅꯤꯠꯀꯤ ꯄꯔꯤꯈꯥ, ꯏꯟꯖꯤꯅꯤꯌꯥꯔꯒꯤ JEE ꯇꯝꯕꯒꯤ ꯄꯔꯤꯈꯥ, ꯄꯔꯤꯈꯥ ꯃꯌꯥꯝꯁꯦ ꯑꯩꯈꯣꯏꯅ ꯌꯥꯝ ꯂꯨꯅ ꯂꯧꯋꯦꯕ꯫ ꯑꯗꯨꯅ ꯃꯃꯥ ꯃꯄꯥ ꯃꯌꯥꯝꯁꯤꯅ ꯄꯔꯤꯈꯥꯁꯤ ꯈꯟꯕꯗ ꯈꯟꯕꯗ ꯑꯉꯥꯡ ꯃꯌꯥꯝꯁꯤ ꯂꯣꯏ ꯕꯦꯔꯥꯅꯤ ꯍꯧꯖꯤꯛꯀꯣ꯫ ꯁꯤꯒꯤ ꯄꯔꯤꯈꯥꯁꯤꯗꯤ ꯁꯤꯟꯒꯦꯁꯨ ꯌꯥꯏ, ꯅꯣꯠ ꯇꯧꯒꯦꯁꯨ ꯌꯥꯏ, ꯀꯣꯏꯁꯟ ꯍꯥꯟꯅ ꯈꯪꯗꯣꯛꯀꯦꯁꯨ ꯌꯥꯏ꯫ ꯁꯤ ꯄꯔꯤꯈꯥꯁꯤ ꯌꯥꯝ ꯆꯝꯃꯦꯕ꯫ ꯁꯤ ꯅꯠꯇꯕ ꯄꯔꯤꯈꯥ ꯑꯃ ꯂꯩꯌꯦꯕ, ꯑꯩꯈꯣꯏꯅ ꯑꯃꯠꯇ ꯈꯪꯗ꯭ꯔꯤꯕ ꯄꯔꯤꯈꯥ ꯑꯃ꯫ ꯊꯥꯏꯅꯒꯤ ꯏꯄꯥ ꯏꯄꯨꯅꯗꯤ ꯌꯥꯝ ꯈꯪꯕ, ꯑꯩꯈꯣꯏꯅꯗꯤ ꯑꯝꯇ ꯈꯪꯗ꯭ꯔꯕ ꯄꯔꯤꯈꯥ ꯑꯃ ꯂꯩ꯫ ꯃꯗꯨꯕꯨ ꯀꯔꯤ ꯄꯔꯤꯈꯥ ꯀꯧꯒꯦꯗ, ꯄꯨꯟꯁꯤꯒꯤ ꯄꯔꯤꯈꯥ ꯀꯧꯋꯦ꯫ ꯂꯥꯏꯔꯤꯛ ꯇꯝꯃꯤꯕ ꯑꯉꯥꯡ ꯃꯌꯥꯝꯁꯤ ꯆꯍꯤ 24, 25 ꯁꯨꯔꯗꯤ ꯇꯣꯛꯈ꯭ꯔꯅꯤ꯫ ꯑꯗꯨꯒꯤ ꯃꯇꯨꯡꯗ ꯂꯥꯛꯀꯗꯕ, ꯍꯅꯨꯕ ꯂꯥꯛꯀꯗꯕ, ꯄꯨꯟꯁꯤꯗ ꯊꯦꯡꯅꯒꯗꯕ ꯀꯣꯏꯁꯟ ꯋꯥꯍꯪ ꯃꯌꯥꯝ ꯑꯃ ꯂꯥꯛꯈꯤꯅꯦꯕ꯫ ꯑꯗꯨ ꯈꯨꯝꯕꯒꯤ ꯄꯥꯎꯈꯨꯝ ꯐꯖꯅ ꯄꯤꯕ ꯉꯝꯕꯗꯨꯅꯦꯕ ꯃꯥꯏ ꯄꯥꯛꯄ ꯃꯤ ꯍꯥꯏꯗꯣꯏꯁꯦ꯫ ꯁꯤꯗꯤ ꯅꯣ ꯇꯧꯕ ꯌꯥꯔꯔꯣꯏ, ꯁꯤꯟꯕ ꯈꯣꯠꯄ ꯑꯝꯇ ꯌꯥꯔꯔꯣꯏ, ꯃꯤꯉꯣꯟꯗ ꯍꯪꯕꯁꯨ ꯌꯥꯔꯔꯣꯏ, ꯑꯩꯒ ꯃꯥꯒꯁꯨ ꯀꯣꯏꯁꯟ ꯑꯃꯨꯛ ꯃꯥꯟꯅꯔꯣꯏ꯫ ꯌꯨꯝ ꯄꯥꯟꯕ ꯍꯧꯔꯛꯄꯗ ꯌꯨꯝ ꯄꯥꯟꯅꯤ ꯈꯪꯗ꯭ꯔꯗꯤ ꯀꯃꯥꯏꯅ ꯍꯤꯡꯗꯣꯔꯤ? ꯏꯆꯥ ꯏꯃꯧ ꯂꯣꯏꯅꯕꯗ ꯀꯃꯥꯏꯅ ꯇꯧꯗꯣꯏ ꯈꯪꯗ꯭ꯔꯗꯤ ꯀꯃꯥꯏꯅ ꯇꯧꯅꯤ? ꯄꯩꯁꯥ ꯀꯃꯥꯏꯅ ꯇꯥꯅꯤ? ꯏꯃꯨꯡꯒꯤ ꯈꯔꯁꯥ ꯀꯃꯥꯏꯅ ꯄꯨꯅꯤ? ꯏꯃꯨꯡꯒꯤ ꯍꯤꯁꯥꯕ ꯀꯃꯥꯏꯅ ꯇꯧꯅꯤ ꯈꯪꯗ꯭ꯔꯗꯤ ꯀꯃꯥꯏꯅ ꯇꯧꯅꯤ? ꯑꯋꯥ ꯑꯅꯥ ꯅꯥꯔ ꯌꯦꯛꯂꯛꯄ ꯊꯦꯡꯅꯕ ꯃꯌꯥꯝꯗꯨꯗ ꯋꯥꯍꯪ ꯃꯌꯥꯝ ꯂꯥꯛꯄꯗꯤ ꯏꯇꯣꯝꯇꯅ ꯑꯗꯨꯝ ꯈꯨꯝꯃꯗꯧꯅꯤ, ꯃꯤ ꯌꯥꯎꯔꯣꯏꯕ꯫ ꯑꯗꯨꯗꯤ ꯋꯥꯍꯪ ꯍꯪꯕꯁꯨ ꯌꯥꯔꯣꯏ, ꯅꯣ ꯇꯧꯕꯁꯨ ꯌꯥꯔꯣꯏꯕ꯫ ꯃꯁꯦ ꯄꯨꯟꯁꯤ ꯆꯨꯞꯄ ꯍꯅꯨꯗꯅ ꯁꯤꯔꯝꯗꯥꯏꯐꯥꯎ ꯃꯁꯤꯒꯤ ꯄꯔꯤꯈꯥꯁꯦ ꯂꯦꯞꯇꯅ ꯊꯥꯗꯣꯏꯅꯦ꯫ ꯑꯗꯨꯒꯤ ꯄꯔꯤꯈꯥꯗꯨꯗ ꯁꯕꯖꯦꯛ ꯃꯔꯤꯈꯛ ꯂꯩꯀꯣ꯫ ꯑꯍꯥꯟꯕꯗ ꯑꯩꯒꯤ ꯑꯣꯏꯕ ꯏꯁꯥꯒꯤ ꯄꯨꯟꯁꯤꯔꯣꯜ ꯍꯥꯏꯕ ꯑꯃ, ꯁꯤ ꯁꯕꯖꯦꯛ ꯑꯃꯅꯤ, ꯄꯔꯁꯅꯦꯜ ꯂꯥꯏꯐ ꯍꯥꯏꯁꯦ꯫ ꯑꯩꯒꯤ ꯏꯁꯥꯒꯤ ꯑꯣꯏꯕ ꯄꯨꯟꯁꯤꯔꯣꯜ ꯑꯃ, ꯄꯔꯁꯅꯦꯜ ꯂꯥꯏꯐ꯫ ꯑꯅꯤꯁꯨꯕꯗ ꯏꯃꯨꯡꯒꯤ ꯄꯨꯟꯁꯤꯔꯣꯜ, ꯑꯩꯒꯤ ꯐꯦꯃꯤꯂꯤ ꯂꯥꯏꯐ꯫ ꯍꯧꯖꯤꯛ ꯏꯃꯨꯡ ꯑꯝꯇ ꯂꯩꯇ꯭ꯔꯦꯀꯣ ꯃꯅꯤꯄꯨꯔꯗ꯫ ꯏꯃꯨꯡꯗ ꯍꯤꯡꯕꯁꯨ ꯑꯝꯇ ꯍꯩꯅꯗ꯭ꯔꯦ ꯍꯧꯖꯤꯛ꯫ ꯃꯔꯝꯗꯤ ꯏꯃꯨꯡꯒꯤ ꯄꯨꯟꯁꯤꯔꯣꯜ ꯈꯪꯗꯕꯒꯤꯀꯣ꯫ ꯏꯄꯥ ꯏꯄꯨꯁꯤꯅ ꯊꯝꯃꯝꯕ ꯉꯥꯛꯇꯅꯤ ꯍꯥꯏꯖꯔꯤꯁꯦ꯫ ꯑꯍꯨꯝꯁꯨꯕꯗ ꯈꯨꯟꯅꯥꯏꯒꯤ ꯄꯨꯟꯁꯤꯔꯣꯜ꯫ ꯈꯨꯟꯅꯥꯏ ꯑꯃꯗ ꯑꯩꯅ ꯍꯤꯡꯉꯤꯁꯤ ꯀꯔꯤ ꯇꯧꯅꯤ? ꯑꯩꯒꯤ ꯁꯨꯛ ꯆꯥꯎꯕ ꯑꯣꯏꯔꯁꯨ ꯅꯣꯡꯃꯒꯤ ꯈꯨꯟꯅꯥꯏ ꯀꯥꯟꯅꯕ ꯀꯔꯤ ꯄꯤꯒꯅꯤ ꯀꯥꯏꯅ ꯈꯟꯕꯒꯤ ꯋꯥꯈꯜꯁꯦ ꯂꯩꯔꯛꯇ꯭ꯔꯕꯅꯦꯕ, ꯈꯨꯟꯅꯥꯏꯒꯤ ꯄꯨꯟꯁꯤꯔꯣꯜ ꯈꯪꯗꯕꯗꯒꯤ꯫ ꯑꯗꯨꯒ ꯃꯔꯤꯁꯨꯕꯗ ꯑꯩꯒꯤ ꯏꯁꯥꯒꯤ ꯊꯕꯛꯀꯤ ꯄꯨꯟꯁꯤꯔꯣꯜ, ꯄ꯭ꯔꯣꯐꯦꯁꯅꯦꯜ ꯂꯥꯏꯐ꯫ ꯑꯩꯅ ꯍꯤꯡꯒꯣꯜ ꯐꯖꯅ ꯀꯣꯏꯔꯁꯨ, ꯑꯩꯅ ꯊꯥꯔꯤꯕ ꯄꯣꯠꯁꯤ ꯆꯥꯒꯗꯕ ꯃꯤꯗꯨ ꯎꯔꯒ ꯊꯥꯗꯣꯏꯅꯤ꯫ ꯀꯕꯣꯛ ꯃꯇ ꯁꯥꯔꯁꯨ, ꯆꯥꯒꯗꯕ ꯄꯥꯈꯪ ꯂꯩꯁꯥꯕꯤꯗꯨ ꯌꯦꯡꯉꯒ ꯁꯥꯔꯛꯀꯗꯣꯏꯅꯤ꯫ ꯌꯨꯝ ꯃꯇ ꯁꯥꯔꯁꯨ, ꯑꯩꯒꯤ ꯌꯨꯝꯃꯛꯅꯤ ꯈꯜꯂꯒ ꯁꯥꯗꯣꯏꯅꯤ꯫ ꯊꯥꯏꯅ ꯇꯧꯔꯝꯃꯤꯁꯦ ꯑꯗꯨꯅꯤ ꯏꯝꯄꯦꯊꯤ ꯍꯥꯏꯁꯦ꯫ ꯑꯩꯈꯣꯏꯒꯤ ꯏꯄꯥ ꯏꯄꯨꯗ ꯂꯣꯏ ꯌꯥꯎꯕ ꯄꯣꯠ ꯑꯃꯅꯦꯕ꯫ ꯆꯠꯅ ꯂꯣꯟꯆꯠ, ꯍꯧꯅ ꯂꯣꯟꯆꯠ, ꯊꯧꯒꯜ ꯂꯣꯟꯆꯠ, ꯁꯤ ꯏꯁꯥꯒꯤ ꯄꯔꯁꯅꯦꯜ ꯂꯥꯏꯐꯇ ꯌꯥꯎꯗꯣꯏꯅꯤ꯫ ꯃꯁꯤ ꯃꯌꯥꯝꯗꯣ ꯉꯁꯤ ꯑꯃꯠꯇ ꯂꯩꯔꯛꯇꯕꯁꯤꯗ, ꯅꯣꯡꯃ ꯄꯥꯟꯕ ꯍꯥꯏꯕ ꯅꯨꯃꯤꯠꯁꯤꯗ ꯑꯔꯥꯝꯕꯥꯏ ꯇꯦꯡꯒꯣꯜꯅ ꯃꯐꯝ ꯈꯨꯗꯤꯡꯒꯤ ꯃꯥꯏ ꯃꯥꯏ ꯌꯨꯅꯤꯠꯅ ꯁꯤꯜꯂꯒ ꯈꯨꯟꯖꯥ ꯃꯌꯥꯝꯁꯤꯡꯁꯤ ꯇꯤꯟꯅꯗꯅ ꯈꯨꯟꯗꯤꯟꯅꯕꯁꯦ, ꯃꯁꯤꯒꯤ ꯊꯧꯔꯝꯁꯤꯗ ꯈꯪ ꯍꯩꯖꯗ꯭ꯔꯁꯨ ꯃꯅꯤꯄꯨꯔꯗ ꯂꯩꯖꯔꯤꯕ ꯃꯌꯥꯝꯁꯤ ꯑꯃ ꯑꯅꯤ, ꯑꯃ ꯑꯅꯤ ꯀꯧꯗꯅ ꯃꯐꯝ ꯈꯨꯗꯤꯡ ꯉꯁꯤ ꯋꯥ ꯉꯥꯡꯗꯣꯏꯅꯦꯕ꯫ ꯃꯁꯤꯗ ꯂꯦꯡꯕꯤꯔꯛꯏꯕ ꯃꯌꯥꯝꯁꯤꯡꯁꯤꯅ ꯈꯪꯕꯤꯔꯤꯕ ꯄꯣꯠꯇꯨ ꯊꯕꯛ ꯑꯣꯏꯅ ꯇꯧꯔꯛꯄꯗꯅꯦ ꯑꯩꯈꯣꯏꯅ ꯑꯊꯨꯕ ꯃꯇꯝꯗ ꯑꯅꯧꯕ ꯃꯅꯤꯄꯨꯔ ꯑꯃ ꯎꯒꯗꯣꯏꯁꯦ꯫ ꯑꯗꯨꯒꯤꯗꯃꯛꯇꯅꯤ ꯁꯤꯟꯕꯤꯔꯤꯕꯁꯤ, ꯈꯪꯕꯤꯌꯨ꯫ ꯑꯍꯥꯟꯕꯗ ꯑꯩꯅ ꯑꯩꯈꯣꯏꯒꯤ ꯃꯍꯩꯔꯣꯏꯁꯤꯡꯁꯨ ꯌꯥꯎꯔꯦ꯫ ꯑꯩꯒꯤ ꯄꯨꯟꯁꯤꯔꯣꯜꯁꯤ, ꯑꯩꯒꯤ ꯄꯔꯁꯅꯦꯜ ꯂꯥꯏꯐꯁꯤꯗ ꯀꯔꯤ ꯀꯔꯤ ꯆꯪꯒꯦ ꯍꯥꯏ ꯀꯥꯟꯗ, ꯋꯥꯉꯥꯡ ꯁꯉꯥꯡ ꯌꯥꯝ ꯐꯖꯕ, ꯅꯨꯡꯁꯤꯅ ꯉꯥꯡꯕ, ꯊꯃꯣꯏꯗꯒꯤ ꯉꯥꯡꯕ, ꯈꯤꯇꯪ ꯈꯤꯇꯪ ꯃꯔꯨ ꯑꯣꯏꯕ ꯉꯥꯡꯕ, ꯈꯜꯂꯒ ꯉꯥꯡꯕ, ꯍꯧꯖꯤꯛꯀꯥꯟꯗ ꯃꯣꯏꯅ ꯁꯣꯐ ꯁ꯭ꯀꯤꯜ ꯍꯥꯏꯁꯦ, ꯀꯝꯃꯨꯅꯤꯀꯦꯁꯟ ꯁ꯭ꯀꯤꯜ ꯍꯥꯏꯁꯦ, ꯁꯤ ꯑꯩꯈꯣꯏꯒꯤ ꯏꯄꯥ ꯏꯄꯨꯁꯤꯡꯗ ꯌꯥꯝ ꯂꯩꯔꯝꯕ ꯄꯣꯠ ꯑꯃꯅꯤ꯫ ꯉꯁꯤꯗꯤ ꯃꯥꯡꯖꯔꯦ꯫ ꯃꯗꯨ ꯑꯩꯈꯣꯏ ꯇꯧꯕ ꯇꯥꯏ, ꯅꯨꯡꯁꯤꯅ ꯉꯥꯡꯕ ꯇꯥꯏ, ꯊꯃꯣꯏꯗꯒꯤ ꯐꯖꯅ ꯉꯥꯡꯕ ꯇꯥꯏꯀꯣ꯫ ꯃꯩꯔꯥ ꯄꯥꯏꯕꯤꯅꯤ ꯍꯥꯏꯔꯒ ꯃꯩꯔꯥ ꯄꯥꯏꯕꯤꯒꯤ ꯄ꯭ꯔꯁꯤꯗꯦꯟꯗꯨꯅ ꯉꯥꯡꯕꯁꯦ ꯊꯃꯣꯏꯗ ꯇꯥꯅ ꯊꯤꯟꯕꯗꯧ ꯉꯥꯡꯉꯗꯤ ꯃꯤ ꯀꯥꯏ ꯐꯪꯗꯣꯏꯅꯣ? ꯁꯤ ꯇꯧꯗꯕ ꯅꯠꯇꯦꯀꯣ, ꯑꯩꯈꯣꯏ ꯎꯔꯕꯅꯤ꯫ ꯐꯖ ꯐꯖꯅ ꯉꯥꯡꯕ, ꯐꯖ ꯐꯖꯅ ꯈꯜꯂꯒꯅꯦ, ꯃꯔꯨ ꯃꯔꯨ ꯑꯣꯏꯕ ꯉꯥꯡꯕ꯫ ꯋꯥꯈꯜꯗꯤ ꯌꯥꯝ ꯈꯟꯕꯤꯒꯗꯕꯅꯤ꯫ ꯀꯩꯒꯤꯅꯣꯗ ꯏꯄꯥ ꯏꯄꯨꯁꯤꯅ ꯀꯔꯤ ꯍꯥꯏ? ꯂꯥꯡꯗ꯭ꯔꯩ ꯃꯇꯣꯟ ꯀꯅꯥ ꯊꯜꯂꯤ? ꯁꯟꯅ ꯊꯜꯂꯤ꯫ ꯁꯟꯅ ꯀꯩꯗꯧ ꯊꯜꯂꯤ? ꯁꯟꯁꯦꯟꯅ ꯁꯟ ꯁꯦꯟꯗꯦ꯫ ꯁꯟꯁꯦꯟꯅ ꯀꯩꯗꯧ ꯁꯟ ꯁꯦꯟꯗꯦ? ꯄꯨꯖꯥꯔꯤ ꯆꯥꯛ ꯊꯣꯡꯗꯦ꯫ ꯄꯨꯖꯥꯔꯤꯅ ꯀꯩꯗꯧ ꯆꯥꯛ ꯊꯣꯡꯗꯦ? ꯁꯤꯡ ꯀꯪꯗꯦ꯫ ꯁꯤꯡꯅ ꯀꯩꯗꯧ ꯀꯪꯗꯦ? ꯅꯣꯡ ꯃꯪꯉꯤ꯫ ꯅꯣꯡꯅ ꯀꯩꯗꯧ ꯃꯪꯉꯤ? ꯍꯪꯉꯣꯏ ꯈꯣꯡꯉꯤ꯫ ꯍꯪꯉꯣꯏꯅ ꯀꯩꯗꯧ ꯈꯣꯡꯉꯤ? ꯏꯀꯨꯞꯇꯥꯏ ꯈꯣꯡꯖꯕꯅꯤꯅ ꯊꯣꯛꯂꯦ, ꯒ꯭ꯔꯣ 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 ꯈꯣꯡꯉꯤ꯫ ꯂꯥꯡꯗ꯭ꯔꯩ ꯃꯇꯣꯟ ꯊꯜꯂꯤꯗꯨ ꯁꯟꯅ ꯅꯠꯇꯦꯕ, ꯍꯪꯉꯣꯏꯗꯨꯅꯅꯦꯕ꯫ ꯑꯩꯈꯣꯏꯗꯤ ꯂꯥꯡꯗ꯭ꯔꯩ ꯃꯇꯣꯟ ꯊꯜꯂꯤꯁꯤ ꯁꯟꯅꯤ, ꯐꯨꯁꯤ ꯐꯨꯁꯤꯅ ꯁꯟꯗ ꯄꯪꯐꯨ ꯐꯨ ꯂꯩꯔꯦꯕ꯫ ꯍꯪꯉꯣꯏꯗꯨ ꯅꯨꯡꯉꯥꯏꯔꯦ, ꯃꯕꯨꯛ ꯅꯥ ꯅꯥꯅ ꯑꯅꯣꯛꯄ ꯅꯨꯄꯤ ꯀꯣꯏ ꯂꯩꯔꯦ꯫ ꯍꯪꯉꯣꯏꯗꯨ ꯍꯦꯛ ꯌꯧꯕ ꯎꯔꯛꯑꯃꯗꯤꯅꯦ, ꯂꯥꯡꯗꯅ ꯍꯥꯟꯅ ꯂꯣꯏꯔꯗꯝꯅꯤ꯫ ꯑꯩꯈꯣꯏꯅ ꯁꯟꯗ ꯇꯥꯏꯅ ꯂꯩꯕ꯫ ꯑꯗꯩ ꯂꯨꯞꯁꯨ ꯌꯥꯝꯃꯤꯁꯦ, ꯁꯟ ꯑꯅꯤ ꯍꯥꯏꯕ ꯀꯥꯡꯕꯨ ꯑꯃ, ꯑꯦꯔꯥ, ꯁꯟꯁꯦꯟꯅ ꯁꯤꯗ ꯇꯧꯔꯤꯅꯦꯅ ꯀꯥꯡꯕꯨ ꯑꯃ, ꯑꯗꯩꯗꯤ ꯁꯟꯁꯦꯟꯅ ꯅꯠꯇꯦ, ꯄꯨꯖꯥꯔꯤ ꯆꯥꯛ ꯊꯣꯡ ꯇꯧꯔꯤꯅꯦ ꯂꯨꯞ ꯁꯦꯝꯕ ꯃꯌꯥꯝ ꯑꯃ, ꯁꯤꯗꯩ ꯇꯣꯛꯈ꯭ꯔꯕ ꯑꯗꯨꯝ꯫ ꯍꯪꯉꯣꯏꯁꯨ ꯌꯧꯗ꯭ꯔꯕ꯫ ꯃꯁꯤꯕꯨ ꯀꯔꯤ ꯀꯧꯏ? Critical thinking. ꯑꯩꯒꯤ ꯏꯁꯥꯒꯤ ꯄꯔꯁꯣꯅꯦꯜ ꯂꯥꯏꯐ, ꯃꯤ ꯑꯃ ꯑꯣꯏꯕꯒꯤ ꯑꯩꯒꯤ ꯄꯨꯟꯁꯤꯔꯣꯜꯗ ꯀꯨꯞꯊꯅ ꯃꯊꯪ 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 ꯈꯟꯕꯒꯤ ꯋꯥꯈꯜꯂꯣꯟꯁꯦ, ꯃꯁꯤ ꯂꯩꯔꯕ ꯂꯝꯗꯣ ꯌꯥꯝ ꯊꯤꯅ ꯆꯥꯎꯈꯠꯀꯅꯤ꯫ ꯄꯣꯠꯁꯦ ꯆꯞ ꯆꯞ ꯃꯥꯟꯅꯅ ꯎꯃꯤꯟꯅꯔꯛꯀꯅꯦꯕ꯫ ꯑꯃꯅ ꯈꯔ ꯎ, ꯑꯃꯅ ꯈꯔ ꯎꯗ ꯇꯧꯕꯗꯣ, ꯃꯗꯨꯅ ꯀꯔꯤꯒꯨꯝꯕ ꯀꯥꯟꯗ ꯑꯀꯥꯏꯕ ꯂꯥꯛꯏ꯫ ꯑꯗꯨꯅ ꯅꯣꯏ ꯅꯍꯥꯁꯤꯡꯗꯤ ꯑꯩꯅ ꯈꯟꯖꯕꯗ ꯃꯁꯤ ꯀꯝꯃꯨꯅꯤꯀꯦꯁꯟ ꯁ꯭ꯀꯤꯜ ꯀꯧꯏ, ꯋꯥ ꯐꯖꯅ ꯉꯥꯡꯕ, ꯅꯨꯡꯁꯤꯅ ꯉꯥꯡꯕ꯫ ꯍꯧꯖꯤꯛꯀꯤ ꯅꯍꯥ ꯃꯌꯥꯝꯁꯦ ꯋꯥ ꯉꯥꯡꯕꯗꯤ ꯌꯥꯗ꯭ꯔꯦꯕꯀꯣ꯫ ꯐꯖ ꯐꯖꯅ ꯉꯥꯡꯕ ꯇꯝꯁꯤ꯫ ꯀꯝꯃꯨꯅꯤꯀꯦꯁꯟ ꯁ꯭ꯀꯤꯜꯁꯦ, ꯑꯩꯅ ꯉꯥꯡꯖꯕꯗꯨꯅ ꯑꯩꯒꯤ ꯃꯤ ꯂꯩꯗꯣꯏꯅꯤ꯫ ꯑꯩꯅ ꯄꯩꯁꯥ ꯄꯨꯅꯤꯡꯗꯅ ꯆꯠꯄꯗꯨꯕꯨ ꯑꯩ ꯉꯥꯡꯖꯕꯗꯨꯒꯤ ꯃꯇꯨꯡ ꯏꯟꯅ ꯄꯨꯕ ꯐꯪꯗꯣꯏꯅꯤ꯫ ꯑꯗꯨꯒ ꯏꯟꯇꯔꯚ꯭ꯌꯨꯗ ꯑꯣꯏꯔꯁꯨ ꯑꯩ ꯉꯥꯡꯖꯕꯗꯨꯅ ꯃꯔꯝ ꯑꯣꯏꯔꯒ ꯊꯕꯛ ꯐꯪꯗꯣꯏꯅꯤ꯫ ꯋꯥ ꯉꯥꯡꯕ ꯍꯥꯏꯁꯦ ꯌꯥꯝ ꯂꯨꯕ ꯄꯣꯠꯅꯤ꯫ ꯋꯥꯉꯥꯡ ꯁꯉꯥꯡ, ꯊꯧꯒꯜꯂꯣꯟ ꯈꯪꯅ ꯉꯥꯡꯕ ꯁꯛꯄꯁꯦ, ꯃꯁꯤ ꯏꯁꯥꯒꯤ ꯄꯨꯟꯁꯤꯔꯣꯜꯗ ꯈ꯭ꯋꯥꯏꯗꯒꯤ ꯆꯪꯗꯕ ꯌꯥꯗꯕ ꯃꯒꯨꯟ ꯑꯃꯅꯦꯕ꯫ ꯑꯅꯤꯁꯨꯕꯗ, ꯃꯔꯨꯑꯣꯏꯅ ꯑꯅꯤꯁꯨꯕꯗ ꯇꯥꯕꯁꯦ, ꯂꯤꯁꯅꯤꯡ ꯁ꯭ꯀꯤꯜ꯫ ꯇꯥꯕꯁꯦ ꯌꯥꯝ ꯍꯩꯇꯥꯔꯦ ꯅꯣꯏꯀꯣ꯫ ꯁ꯭ꯀꯨꯜꯗ ꯑꯣꯖꯥꯅ ꯉꯥꯡꯕ ꯇꯥꯕ ꯑꯣꯏꯒꯦꯔꯥ, ꯃꯤ ꯑꯇꯣꯞꯄꯅ ꯉꯥꯡꯕ ꯇꯥꯕ ꯑꯣꯏꯒꯦꯔꯥ, ꯏꯄꯥ ꯏꯃꯥꯅ ꯉꯥꯡꯕ ꯇꯥꯕ ꯑꯣꯏꯒꯦꯔꯥ, ꯇꯥꯕ ꯃꯇꯝꯗ ꯃꯤꯠꯁꯦ ꯃꯨꯟꯅ ꯃꯨꯟꯅ ꯌꯦꯡꯒꯗꯕꯅꯤ, ꯑꯥꯏ ꯀꯣꯟꯇꯦꯛ ꯂꯩꯒꯗꯕꯅꯤꯀꯣ꯫ ꯑꯥꯏ ꯀꯣꯟꯇꯦꯛ ꯂꯩꯇ꯭ꯔꯗꯤ ꯇꯥꯕꯗꯅꯦ ꯀꯔꯤꯝꯇ ꯃꯁꯤꯗ ꯀꯥꯟꯅꯕ ꯂꯩꯇꯦ꯫ ꯃꯤꯠꯅ ꯃꯨꯟꯅ ꯃꯨꯟꯅ ꯌꯦꯡꯉꯒ ꯃꯉꯣꯟꯗ ꯇꯥꯒꯗꯕꯅꯤ꯫ ꯁꯤꯒꯤ ꯍꯩꯅꯕꯤ ꯂꯩꯔꯗꯤꯅꯦ, ꯏꯁꯥꯗ ꯁꯨꯝ ꯏꯟꯐꯤꯔꯤꯌꯣꯔꯤꯇꯤ ꯀꯝꯄ꯭ꯂꯦꯛꯁ ꯃꯥꯡꯈꯤꯅꯤ, ꯁꯨꯄꯔꯤꯌꯣꯔꯤꯇꯤ ꯀꯝꯄ꯭ꯂꯦꯛꯁ ꯁꯨꯝ ꯂꯥꯛꯀꯅꯤꯀꯣ꯫ ꯅꯣꯏꯅ ꯀꯅꯥꯒꯨꯝꯕꯒ ꯋꯥꯔꯤ ꯁꯥꯕꯗ ꯅꯣꯟꯊꯔꯒ ꯁꯥꯕꯁꯦ, ꯃꯤꯗꯨꯅ ꯅꯪꯁꯦ ꯏꯟꯐꯤꯔꯤꯌꯣꯔꯤꯇꯤ ꯂꯩ ꯇꯧꯔꯤꯅꯦꯅ ꯈꯟꯅꯦꯕ꯫ ꯑꯗꯨꯅ ꯃꯤꯠꯁꯤ ꯀꯟꯇꯦꯛ ꯐꯖꯅ ꯇꯧꯕ, ꯄꯨꯛꯅꯤꯡ ꯆꯪꯅ ꯇꯥꯕ꯫ ꯕ꯭ꯔꯦꯟꯁꯦ ꯌꯥꯝ ꯅꯨꯡꯉꯥꯏꯕꯅꯤ ꯌꯦꯡꯉꯨꯀꯣ꯫ ꯕ꯭ꯔꯦꯟꯁꯦ ꯇꯪꯈꯥꯏ ꯈꯥꯏꯗꯣꯛꯇ꯭ꯔꯥ? ꯇꯪꯈꯥꯏꯁꯤꯗꯅꯦ, ꯁꯣꯝꯒꯤ ꯑꯣꯏ ꯊꯪꯕꯁꯤꯅ ꯌꯦꯠ ꯊꯪꯕꯒꯤ ꯍꯛꯆꯥꯡꯁꯦ ꯀꯟꯇ꯭ꯔꯣꯜ ꯇꯧꯔꯤꯅꯤ꯫ ꯁꯣꯝꯒꯤ ꯌꯦꯠ ꯊꯪꯕꯁꯤꯅꯅꯦ, ꯑꯣꯏ ꯊꯪꯕꯁꯤ ꯀꯟꯇ꯭ꯔꯣꯜ ꯇꯧꯔꯤꯅꯤ꯫ ꯑꯅꯤꯁꯦ ꯀ꯭ꯔꯣꯁ ꯇꯧꯔ ꯀꯟꯇ꯭ꯔꯣꯜ ꯇꯧꯅꯔꯤꯅꯤꯀꯣ꯫ ꯁꯤꯗ ꯃꯃꯥꯡꯒꯤꯁꯤꯗ ꯐ꯭ꯔꯟꯇꯦꯜ ꯂꯣꯕ ꯍꯥꯏꯅ ꯑꯃ ꯌꯥꯎꯔꯤ꯫ ꯅꯣꯏꯅ ꯍꯦꯛ ꯇꯧꯅꯤꯡ ꯇꯧꯅꯤꯡꯕꯁꯤ ꯁꯤꯗ ꯈꯜꯂ ꯈꯜꯂꯒ ꯇꯧꯕ꯫ ꯁꯦ, ꯆꯍꯤ 20 ꯁꯨꯗ꯭ꯔꯤꯐꯥꯎꯗꯤ ꯅꯪꯅ ꯈꯜꯂꯒ ꯇꯧꯔꯤꯕ ꯄꯣꯠꯇꯣ ꯐꯩ ꯐꯠꯇꯦꯅ ꯀ꯭ꯔꯣꯁ ꯆꯦꯀꯤꯡ ꯇꯧꯔ ꯄꯣꯠꯁꯦ ꯗꯤꯕꯂꯞ ꯇꯧꯕ ꯂꯣꯏꯗ꯭ꯔꯤꯕ꯫ ꯑꯗꯨꯅ ꯅꯣꯏꯗꯤ ꯏꯃꯥ ꯏꯄꯥꯅ ꯍꯥꯏꯕ ꯇꯥꯕ ꯇꯥꯏ, ꯑꯣꯖꯥꯅ ꯍꯥꯏꯕꯁꯨ ꯇꯥꯕ ꯇꯥꯏ, ꯃꯔꯝꯗꯤ ꯁꯤꯒꯤ ꯄꯣꯠꯇꯨ ꯅꯣꯏꯗ ꯂꯣꯏꯗ꯭ꯔꯤꯑꯕ꯫ ꯑꯗꯨꯅ 12 ꯀ꯭ꯂꯥꯁ ꯂꯣꯏꯗ꯭ꯔꯤ ꯐꯥꯎꯕꯗꯤ ꯉꯥꯎꯁꯤꯟꯅꯕ, ꯅꯨꯄꯤ ꯑꯉꯥꯡ ꯀꯣꯏꯕ, ꯐꯔꯛ ꯇꯧꯕ ꯑꯝꯇ ꯌꯥꯗꯦ꯫ ꯑꯗꯨꯒ ꯅꯪꯒꯤ ꯏꯁꯥꯒꯤ ꯋꯥ ꯂꯦꯞꯆꯔꯒ ꯄꯪꯇꯧ ꯇꯧꯕꯁꯨ ꯌꯥꯗꯦ꯫ ꯑꯐ ꯐꯠꯇꯗꯣ ꯈꯪꯕ ꯉꯝꯗ꯭ꯔꯤꯕꯅꯤꯅ ꯏꯃꯥ ꯏꯄꯥꯅ ꯍꯥꯏꯕ, ꯑꯣꯖꯥꯅ ꯍꯥꯏꯕ ꯈꯔ ꯂꯧꯕ ꯇꯥꯔꯦꯀꯣ꯫ ꯑꯁꯤ ꯃꯨꯟꯅ ꯇꯥꯔꯗꯤ ꯌꯥꯝ ꯀꯥꯟꯅꯅꯤ꯫ ꯕ꯭ꯔꯦꯟꯁꯦ ꯅꯪꯅ ꯈꯪꯉꯤꯕ ꯄꯣꯠ ꯃꯌꯥꯝ ꯂꯣꯏꯅꯃꯛꯁꯦ ꯕ꯭ꯔꯦꯟꯁꯤꯅ ꯂꯣꯏ ꯁꯦꯞ ꯇꯧꯔꯣꯏ, ꯀꯥꯎꯕ ꯃꯥꯒꯤꯗꯤ ꯌꯥꯎꯅꯤ꯫ ꯃꯥꯁꯨꯅꯦ, ꯀꯥꯟꯅꯗꯕꯒꯤ ꯗꯤꯂꯤꯠ ꯇꯧꯊꯣꯛꯈꯤꯕ, ꯑꯩꯈꯣꯏ ꯃꯣꯕꯥꯏꯜꯗ ꯗꯤꯂꯤꯠ ꯇꯧꯕ ꯑꯗꯨꯃꯥꯏꯅꯀꯣ꯫ ꯅꯣꯡꯃꯗ ꯑꯩꯈꯣꯏꯅ ꯈꯜꯂꯤꯁꯦ ꯂꯤꯁꯤꯡ, ꯂꯤꯁꯤꯡ, ꯂꯤꯁꯤꯡ ꯌꯥꯝꯕꯖꯥꯠꯅꯤ꯫ ꯍꯦꯛ ꯌꯥꯍꯧꯔꯛꯄꯗꯒꯤꯅ ꯍꯣꯔꯦꯟ ꯇꯨꯝꯃꯝꯗꯥꯏꯐꯥꯎꯗ ꯈꯜꯂꯤꯁꯤ ꯋꯥꯈꯜ 10,000ꯃꯨꯛ ꯑꯣꯏꯔꯝꯃꯅꯤ꯫ ꯃꯗꯨ ꯃꯌꯥꯝꯗꯨ ꯂꯣꯏ ꯕ꯭ꯔꯦꯟꯗ ꯌꯥꯎꯕ ꯄꯣꯠꯇꯦ, ꯊꯥ ꯃꯥꯡꯍꯟꯒꯦꯅꯦ꯫ ꯃꯥꯡꯍꯟꯅꯤꯡꯗꯕ ꯄꯣꯠꯁꯦ ꯅꯪꯅ ꯔꯤꯄꯤꯇꯦꯗꯂꯤ ꯍꯟꯖꯟ ꯍꯟꯖꯟ ꯅꯤꯡꯁꯤꯡꯉꯕ, ꯃꯥꯅ ꯑꯃꯨꯛ ꯁꯦꯞ ꯇꯧꯕꯤꯅꯤ, ꯁꯨꯃꯥꯡ ꯃꯥꯡꯉꯣꯏ꯫ ꯑꯗꯨꯅ ꯄꯨꯛꯅꯤꯡ ꯆꯪꯅ ꯇꯥꯕꯁꯦ, ꯄꯨꯛꯅꯤꯡ ꯆꯪꯅ ꯇꯥꯕ, ꯄꯨꯛꯅꯤꯡ ꯆꯪꯅ ꯂꯥꯏꯔꯤꯛ ꯌꯦꯡꯕ, ꯄꯨꯛꯅꯤꯡ ꯆꯪꯅ ꯊꯕꯛ ꯇꯧꯕꯁꯦ, ꯕ꯭ꯔꯦꯟꯁꯤꯁꯨ ꯃꯥꯁꯨ ꯁꯦꯔꯤꯌꯁ ꯑꯣꯏꯖꯩꯌꯦꯕ, ꯃꯥꯅ ꯁꯦꯞ ꯇꯧꯖꯩꯌꯦꯕ꯫ ꯁꯤ ꯈꯪꯒꯗꯧꯕꯅꯤ꯫ ꯑꯃꯅ, ꯅꯣꯏ ꯂꯥꯏꯔꯤꯛ ꯇꯝꯕꯅꯤꯅ ꯈꯪꯉꯝꯃꯅꯤ, ꯕ꯭ꯔꯦꯟꯒꯤ ꯃꯅꯨꯡꯗ ꯑꯩꯈꯣꯏꯒꯤ ꯍꯣꯔꯃꯣꯟ ꯑꯃ ꯌꯥꯎꯔꯤꯌꯦ, ꯅꯨꯡꯉꯥꯏꯔꯀꯥꯟꯗ ꯊꯣꯛꯂꯛꯄ ꯑꯃꯀꯣ꯫ ꯅꯨꯡꯉꯥꯏꯔꯀꯥꯟꯗ ꯃꯥꯁꯤ ꯊꯣꯛꯑꯒ ꯏꯪꯍꯟꯕ ꯑꯩꯉꯣꯟꯗ, ꯑꯩ ꯇꯧ ꯇꯧ ꯑꯣꯏꯅ꯫ ꯑꯗ ꯁꯤꯒꯤ ꯍꯣꯔꯃꯣꯟꯁꯦ, ꯃꯁꯤ ꯄꯥꯈꯪ ꯂꯩꯁꯥꯕꯤ ꯀꯣꯏꯅꯕꯁꯦ, ꯃꯁꯤꯗꯗꯤ ꯌꯨꯅꯤꯠꯁꯦ 1000ꯗꯤ ꯊꯣꯛꯑꯦꯕ꯫ ꯑꯗꯨꯅ ꯀꯩꯗꯧꯔꯦ? ꯅꯪꯁꯦ ꯃꯥꯡꯒꯗꯧꯅꯤ ꯇꯣꯛꯁꯦ꯫ ꯁꯤꯒꯤ ꯍꯣꯔꯃꯣꯟꯁꯦ ꯌꯥꯝ ꯊꯣꯛꯏꯈꯩ ꯃꯥꯡꯒꯗꯧꯅꯤ꯫ ꯑꯅꯤꯁꯨꯕꯗ ꯗ꯭ꯔꯒꯁꯤ ꯌꯨꯅꯤꯠ 750ꯃꯨꯛ ꯊꯣꯛꯑꯦ ꯍꯥꯏ꯫ ꯑꯍꯨꯝꯁꯨꯕꯗ ꯁ꯭ꯃꯥꯔꯠꯐꯣꯟ ꯂꯣꯏꯅ ꯁꯥꯟꯅꯔꯤꯁꯦ꯫ ꯑꯍꯨꯝꯁꯤꯅ ꯃꯤꯁꯦ ꯑꯗꯨꯝ ꯃꯥꯡꯍꯟꯕ ꯌꯥꯔꯕꯅꯤ꯫ ꯑꯗ ꯑꯍꯨꯝꯁꯦ, ꯁꯦ ꯑꯩꯈꯣꯏ ꯂꯥꯞꯊꯣꯛꯀꯗꯕ꯫ ꯑꯗꯨꯅ ꯁꯤꯒꯤ ꯋꯥꯐꯝꯁꯤ ꯊꯝꯖꯔꯒ ꯑꯩꯅ ꯅꯣꯏꯗ ꯍꯥꯏꯅꯤꯡꯉꯤꯁꯦ, ꯏꯁꯥꯒꯤ ꯄꯨꯟꯁꯤꯔꯣꯜ ꯁꯦꯝꯕꯗ ꯌꯥꯝ ꯄꯨꯛꯅꯤꯡ ꯆꯪꯅ ꯇꯥꯕ, ꯑꯗꯒꯤꯗꯤ ꯗꯔꯀꯥꯔ ꯂꯩꯕꯉꯩ ꯅꯤꯡꯁꯤꯡꯅꯕꯒꯤꯗꯃꯛꯇ ꯄꯨꯛꯅꯤꯡ ꯆꯪꯅ ꯑꯗꯨꯝ ꯇꯥꯕꯀꯣ, ꯃꯤꯠ ꯐꯖꯅ ꯌꯦꯡꯕ, ꯄꯨꯛꯅꯤꯡ ꯆꯪꯅ ꯇꯥꯕ, ꯁꯤ ꯂꯤꯁꯅꯤꯡ ꯁ꯭ꯀꯤꯜꯁ ꯂꯩꯕ ꯗꯔꯀꯥꯔ ꯑꯣꯏ꯫ ꯑꯗꯒꯤꯗꯤ ꯑꯩꯅ ꯍꯧꯖꯤꯛ ꯍꯥꯏꯔꯤꯕ ꯀ꯭ꯔꯤꯇꯤꯀꯦꯜ ꯊꯤꯡꯀꯤꯡ, ꯀꯨꯞꯅ ꯌꯦꯡꯕ ꯀꯣ, ꯑꯗꯩ ꯄꯣꯖꯤꯇꯤꯚ ꯊꯤꯡꯀꯤꯡ꯫ ꯑꯩ ꯏꯁꯥꯁꯦ ꯀꯩꯒꯨꯝꯕ ꯊꯕꯛ ꯑꯃ ꯇꯧꯕꯗꯅꯦ, ꯄꯔꯤꯈꯥ ꯊꯥꯔꯁꯨꯅꯦ, ꯍꯧꯖꯤꯛ ꯄꯥꯈꯠꯂꯤ ꯃꯌꯥꯝꯁꯦ ꯄꯔꯤꯈꯥ ꯊꯥꯕꯗ ꯅꯦꯒꯦꯇꯤꯚ ꯊꯤꯡꯀꯤꯡ ꯑꯣꯏꯕꯩꯅꯦꯕ꯫ ꯑꯩ ꯐꯦꯜ ꯑꯣꯏꯒꯗ꯭ꯔꯥ, ꯑꯩ ꯑꯗꯨ ꯐꯪꯉꯣꯏꯗ꯭ꯔꯥ, ꯑꯗꯥ ꯐꯪꯉꯣꯏꯗ꯭ꯔꯥ ꯌꯥꯝ ꯈꯟꯕꯁꯦ ꯇꯧꯗꯕ꯫ ꯅꯦꯒꯦꯇꯤꯚ ꯊꯤꯡꯀꯤꯡꯁꯤꯃ ꯂꯩꯇꯕꯀꯣ꯫ ꯑꯗꯒꯤ ꯌꯥꯝ ꯃꯔꯨ ꯑꯣꯏꯅ ꯄꯣꯖꯤꯇꯤꯚ ꯊꯤꯡꯀꯤꯡ, ꯐꯖꯅ ꯐꯖꯅ ꯈꯟꯕ ꯀꯣ, ꯁꯤ ꯃꯊꯧ ꯇꯥꯏ꯫ ꯑꯗꯨꯒ ꯌꯥꯝ ꯃꯔꯨ ꯑꯣꯏꯕ ꯑꯃꯗꯤ ꯄ꯭ꯔꯣꯕ꯭ꯂꯦꯝ ꯁꯣꯜꯚꯔ꯫ ꯁꯤ ꯀꯥꯎꯔꯅꯨ꯫ ꯉꯁꯤ ꯏꯃꯨꯡ ꯑꯃꯗ ꯄꯥꯈꯪ ꯂꯩꯁꯥꯕꯤ ꯑꯃ ꯂꯩꯔꯗꯤꯅꯦ, ꯏꯃꯨꯡꯗꯣ ꯑꯗꯨꯝ ꯋꯥꯊꯣꯛ ꯑꯣꯏꯔꯦ꯫ ꯂꯥꯏꯔꯤꯛ ꯄꯥꯕꯒꯤꯁꯨ ꯋꯥꯊꯣꯛ, ꯏꯔꯨꯖꯕꯒꯤꯁꯨ ꯋꯥꯊꯣꯛ, ꯀꯣꯏꯕꯒꯤꯁꯨ ꯋꯥꯊꯣꯛ, ꯍꯜꯂꯛꯄꯒꯤꯁꯨ ꯋꯥꯊꯣꯛ, ꯆꯥꯛ ꯆꯥꯕꯒꯤꯁꯨ ꯋꯥꯊꯣꯛ, ꯃꯣꯕꯥꯏꯜ ꯁꯥꯟꯅꯕꯒꯤꯁꯨ ꯋꯥꯊꯣꯛ꯫ ꯄꯥꯈꯪ ꯑꯃꯒ ꯂꯩꯁꯥꯕꯤ ꯑꯃ ꯂꯩꯕ ꯏꯃꯨꯡꯁꯦ ꯍꯧꯖꯤꯛ ꯃꯊꯥ ꯂꯣꯏ ꯁꯥꯔꯦ꯫ ꯀꯔꯤꯅꯣ? ꯅꯣꯏꯅꯅꯦ, ꯀꯃꯥꯏꯅ ꯑꯩꯅ ꯏꯃꯨꯡꯁꯤꯗ ꯂꯩꯕ ꯀꯥꯟꯗ ꯄ꯭ꯔꯣꯕ꯭ꯂꯦꯝ ꯂꯩꯍꯜꯂꯣꯏꯗꯒꯦꯁꯦ ꯈꯪꯒꯗꯕ꯫ ꯑꯩꯒꯤ ꯈꯣꯡꯎꯞꯁꯤ ꯃꯜꯂꯛꯑꯁꯨ ꯂꯨꯄꯥ 2000 ꯄꯤꯕ ꯑꯩꯒꯤ ꯏꯃꯥꯅ ꯂꯩꯕ ꯉꯝꯃꯣꯏꯗꯕ, ꯏꯄꯥꯅ ꯂꯩꯕ ꯉꯝꯃꯣꯏꯗꯕ, ꯂꯩꯕꯤꯌꯨ ꯍꯥꯏꯔꯣꯏꯗꯕ꯫ ꯄ꯭ꯔꯣꯕ꯭ꯂꯦꯝ ꯑꯣꯏꯔꯣꯏꯗꯕ꯫ ꯀꯩꯗꯧꯕꯩ ꯅꯣꯏ ꯅꯣꯡꯖꯅꯣ? ꯑꯩꯅ ꯍꯌꯦꯡ ꯁꯦꯟ ꯄꯥꯏ ꯀꯥꯟꯗ ꯃꯔꯤꯛ ꯆꯥꯔ ꯀꯥꯟꯗ ꯑꯐꯕ ꯇꯣꯡ ꯌꯥꯏ ꯀꯩꯅꯣ꯫ ꯈꯔ ꯈꯥꯡ ꯇꯥꯔꯦ꯫ ꯑꯩ ꯃꯇꯝ ꯆꯥꯅ ꯂꯥꯏꯔꯤꯛ ꯄꯥꯅꯤ ꯍꯥꯏꯅꯗ꯭ꯔꯤꯉꯩꯗ ꯉꯥꯎꯁꯤꯟꯅꯔꯣꯏ꯫ ꯏꯃꯨꯡꯗ ꯋꯥꯊꯣꯛ ꯑꯝꯇ ꯑꯣꯏꯍꯟꯗꯕ꯫ ꯅꯨꯄꯤꯁꯨ ꯉꯥꯏꯔꯦ, ꯅꯨꯄꯥꯁꯨ ꯉꯥꯏꯔꯦ, ꯏꯃꯨꯡꯗ ꯂꯩꯔꯤꯕ ꯃꯌꯥꯝꯗꯨꯅꯕꯨ ꯋꯥꯊꯣꯛ ꯑꯝꯇ ꯑꯣꯏꯍꯟꯗꯕ ꯃꯤ ꯑꯣꯏꯔꯗꯤ ꯏꯃꯨꯡꯗꯣ ꯀꯌꯥꯝ ꯅꯨꯡꯉꯥꯏꯒꯗꯒꯦ, ꯈꯨꯟꯅꯥꯏꯗꯣ ꯀꯌꯥꯝ ꯅꯨꯡꯉꯥꯏꯒꯗꯒꯦ ꯌꯦꯡꯕꯤꯌꯨ꯫ ꯑꯗꯨ ꯏꯁꯥꯁꯦ ꯃꯔꯨ ꯑꯣꯏꯅ ꯑꯣꯔꯒꯅꯥꯏꯖꯦꯁꯟꯗꯁꯨ ꯉꯥꯏ, ꯑꯩꯈꯣꯏ ꯑꯔꯥꯝꯕꯥꯏꯒꯤꯁꯨ ꯉꯥꯏꯀꯣ, ꯑꯣꯔꯒꯅꯥꯏꯖꯦꯁꯟꯗꯨꯅ ꯋꯥꯊꯣꯛ ꯑꯣꯏꯕ ꯄꯥꯝꯕ ꯃꯤ ꯌꯥꯝ ꯂꯩꯕꯅꯦꯕ꯫ ꯃꯌꯥꯝ ꯄꯥꯔꯇꯤꯗꯁꯨꯅꯤ꯫ ꯋꯥꯊꯣꯛ ꯈꯔ ꯑꯣꯏꯔꯒ ꯄ꯭ꯔꯁꯤꯗꯦꯟ ꯁꯦꯀ꯭ꯔꯦꯇꯔꯤ ꯃꯊꯥ ꯁꯥꯕꯗ ꯅꯨꯡꯉꯥꯏꯕ ꯃꯤꯁꯨ ꯑꯗꯨꯝ ꯂꯩꯕꯅꯦ꯫ ꯁ꯭ꯀꯨꯜꯗꯁꯨ ꯉꯥꯏꯔꯦ, ꯑꯣꯖꯥꯁꯦ ꯇꯣꯛꯇꯥ ꯇꯣꯛꯇꯥ ꯋꯥꯊꯣꯛ ꯈꯔ ꯑꯣꯏꯔꯒ ꯍꯦꯛ ꯃꯤꯁꯇꯦꯛꯁꯤꯅ ꯃꯊꯥ ꯁꯥꯔꯒ ꯀꯣꯏꯆꯦꯟ ꯆꯦꯟꯕꯗ ꯃꯣꯏ ꯃꯌꯥꯝ ꯇꯧꯔꯤꯕ ꯇꯧꯔꯤꯁꯦ ꯃꯣꯏ ꯅꯣꯛꯅꯕ ꯌꯥꯎꯔꯦ꯫ ꯁꯤ ꯌꯥꯝ ꯆꯥꯎꯈꯠꯇꯕ ꯄꯣꯠ ꯑꯃꯅꯤ꯫ ꯑꯗꯣ ꯋꯥꯊꯣꯛꯁꯤ ꯌꯥꯔꯤꯉꯩ ꯂꯩꯍꯟꯗꯕ, ꯄ꯭ꯔꯣꯕ꯭ꯂꯦꯝ ꯂꯩꯍꯟꯗꯕ, ꯄ꯭ꯔꯣꯕ꯭ꯂꯦꯝ ꯀ꯭ꯔꯤꯌꯦꯇꯔ ꯑꯣꯏꯗꯕ, ꯄ꯭ꯔꯣꯕ꯭ꯂꯦꯝ ꯁꯣꯜꯚꯔ ꯑꯣꯏꯗꯕ꯫ ꯃꯁꯤ ꯃꯤꯒꯤ ꯃꯒꯨꯟꯗ ꯈ꯭ꯋꯥꯏꯗꯒꯤ ꯇꯥꯡꯕ ꯏꯁꯥꯒꯤ ꯄꯔꯁꯣꯅꯦꯜ ꯂꯥꯏꯐꯇ ꯑꯃꯅꯦ, ꯃꯁꯤ ꯆꯦꯟꯒꯗꯧꯕꯅꯦꯕ꯫ ꯁꯤ ꯋꯥꯠꯂꯛꯑꯕꯅꯤꯀꯣ, ꯂꯥꯏꯁꯨ ꯍꯥꯏꯁꯦ ꯁꯤꯅꯤ꯫ ꯑꯅꯤꯁꯨꯕꯗ ꯏꯃꯨꯡꯒꯤ ꯄꯨꯟꯁꯤꯔꯣꯜ꯫ ꯏꯃꯨꯡꯒꯤ ꯄꯨꯟꯁꯤꯔꯣꯜꯗ ꯑꯩꯅ ꯉꯁꯥꯏ ꯍꯥꯏꯈꯤꯕꯗꯣ, ꯏꯃꯨꯡ ꯂꯩꯗꯨꯕꯨ ꯂꯩꯔꯤꯕ꯭ꯔꯥ ꯍꯥꯏꯅ ꯍꯥꯏꯁꯦ꯫ ꯃꯌꯥꯝꯕꯗꯨꯅ ꯂꯨꯄꯥ ꯂꯥꯈ 1.5 2 ꯇꯣꯂꯣꯞ ꯆꯥꯏ꯫ ꯃꯅꯥꯎꯄꯥ ꯑꯇꯣꯝꯕꯗꯨꯅ ꯃꯆꯥ ꯑꯅꯤꯗꯨ ꯐꯤ ꯊꯤꯕ ꯉꯝꯗꯗꯅ ꯄꯔꯤꯈꯥ ꯊꯥꯗꯕꯗꯣ, ꯃꯌꯥꯝꯕꯗꯨꯅ ꯃꯇꯦꯡ ꯄꯥꯡꯕꯒꯤ ꯃꯍꯨꯠꯇ ꯃꯇꯩ ꯑꯃꯒ ꯃꯣꯏ ꯑꯅꯤꯅꯅꯦ, "ꯇꯨ, ꯄꯔꯤꯈꯥ ꯊꯥ ꯉꯝꯗꯦ, ꯅꯨꯡꯉꯥꯏꯔꯦꯗ" ꯑꯩꯅ ꯍꯔꯥꯎꯋꯦꯕ꯫ ꯁꯤꯕꯨ ꯏꯃꯨꯡ ꯃꯅꯨꯡꯂꯣ? ꯁꯤꯕꯨ ꯏꯃꯨꯡ ꯃꯅꯨꯡꯂꯣꯕ? ꯑꯗꯒꯤ ꯏꯆꯥꯗꯣ ꯁꯦꯝꯃꯦ, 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 ꯐꯖꯅ ꯁꯦꯝꯃꯦ꯫ IAS officer ꯑꯣꯏꯔꯦ, ꯆꯥꯎꯔꯦ, ꯑꯗꯨ ꯑꯣꯏꯔꯦ꯫ ꯏꯝꯐꯥꯜ ꯃꯌꯣꯟꯗ ꯎꯔꯤꯄꯣꯛꯇ ꯀꯩꯗ ꯌꯨꯝ ꯁꯥꯔꯅꯤ, ꯍꯤꯡꯒꯣꯜ ꯂꯩꯔꯒ ꯃꯃꯥ ꯃꯄꯥ ꯍꯟꯅ ꯌꯦꯡꯉꯔꯣꯏ, ꯅꯨꯄꯤ ꯅꯨꯄꯥ ꯑꯗꯨꯝ ꯂꯣꯏ ꯇꯝꯃꯅꯤ꯫ ꯁꯤꯕꯨ ꯏꯃꯨꯡ ꯃꯅꯨꯡ ꯍꯥꯏꯕ? ꯑꯩ ꯃꯧ ꯅꯍꯥ ꯃꯌꯥꯝ ꯐꯝꯕꯤꯔꯤꯁꯤꯡꯁꯦ ꯑꯝꯇ ꯆꯩꯊꯖꯔꯒꯦ, ꯃꯨꯟ ꯇꯥꯕꯤꯌꯨ꯫ ꯈꯨꯕꯥꯛꯀ ꯈꯨ ꯆꯥꯔꯤ꯫ ꯃꯀꯨꯕꯣꯛ ꯃꯅꯦꯝꯕꯣꯛ ꯑꯁꯨꯛ ꯂꯨꯅ ꯇꯧꯗꯕ ꯃꯧ ꯅꯍꯥ ꯃꯌꯥꯝꯁꯤꯕꯨ ꯀꯃꯥꯏꯅ ꯇꯧꯗꯣꯏꯅꯣ? ꯀꯥꯡꯈꯟꯁꯤ ꯍꯦꯛ ꯍꯥꯏꯗꯣꯛꯄꯗ ꯎꯐꯨꯟ ꯃꯅꯝ ꯋꯥ ꯋꯥ ꯅꯝ꯫ ꯍꯧꯗꯣꯛꯄꯤꯗ꯭ꯔꯕ ꯃꯣꯟꯄꯥꯛ, ꯍꯧꯗꯣꯛꯄꯤꯗ꯭ꯔꯕ ꯃꯣꯟ, ꯍꯟꯅ ꯌꯦꯡꯕꯤꯗ꯭ꯔꯕ ꯐꯩꯖꯨꯞ, ꯑꯗꯨꯒꯤ ꯃꯅꯨꯡꯗ ꯉꯥꯏꯍꯥꯛ ꯂꯩꯇꯅ ꯊꯤꯅ ꯊꯤꯅ ꯍꯟꯀꯠ ꯍꯟꯀꯠꯇꯅ ꯈꯨꯝꯕꯒꯤ ꯅꯨꯡꯗꯥꯡꯗꯅ ꯃꯕꯨꯛꯁꯤ ꯄ꯭ꯔꯣꯛ ꯄ꯭ꯔꯣꯛ ꯆꯥꯛꯆꯔꯕ ꯑꯩꯒꯤ ꯏꯀꯨꯕꯣꯛ ꯏꯅꯦꯝꯕꯣꯛꯇꯨꯅꯅꯦ, ꯅꯨꯡꯗꯥꯡ ꯐꯃꯨꯡꯗ ꯆꯪꯉꯒ ꯇꯨꯝꯕꯗ ꯀꯣꯛꯀ ꯃꯣꯟꯗ ꯇꯥꯏꯅꯕꯗ ꯄꯤꯅ ꯄꯨꯂꯨꯞ ꯄꯨꯂꯨꯞ ꯅꯨꯡꯇꯤꯒꯤ ꯂꯨꯞꯄꯁꯤꯕꯨ ꯑꯩꯒꯤ ꯏꯆꯥ ꯀꯥꯏ ꯊꯥꯗꯣꯏꯅꯣ? ꯂꯥꯏꯔꯦꯝꯕ ꯂꯥꯏꯔꯦꯝꯕꯤ ꯑꯅꯤꯅ ꯏꯃꯨꯡꯗꯨꯗ ꯅꯨꯡꯇꯤ ꯀꯞꯄꯒ ꯅꯪ ꯀꯥꯏ ꯊꯥꯗꯣꯏꯅꯣ? ꯀꯗꯥꯏꯗ ꯏꯅꯥꯛ ꯈꯨꯟꯗꯣꯏꯅꯣ? ꯀꯗꯥꯏꯗ ꯇꯧꯔꯨ ꯇꯧꯔꯨ ꯀꯥꯟꯅꯗꯣꯏꯅꯣ? ꯀꯗꯥꯏꯗ ꯏꯆꯥ ꯏꯁꯨ ꯃꯤꯒꯗꯣꯏꯅꯣ? ꯀꯔꯤꯅꯣ ꯁꯤ ꯏꯪꯊꯝꯊꯥꯅꯤ ꯈꯔ ꯁꯥꯒꯠꯂꯛꯑꯦ, ꯏꯪꯊꯝꯊꯥ ꯃꯅꯨꯡꯗꯨꯗ ꯋꯥꯇꯔ ꯕꯦꯒ ꯏꯂꯦꯛꯇ꯭ꯔꯤꯛꯀꯤꯗꯨ ꯂꯨꯄꯥ 200ꯗ ꯄꯤꯕꯅꯦ꯫ ꯑꯅꯤ ꯂꯩꯔꯒ ꯃꯤꯅꯤꯠ 5ꯗꯪ ꯇꯣꯛ ꯊꯤꯟꯕꯗ ꯃꯩ ꯍꯧꯉꯩ ꯁꯥꯕꯗꯨ ꯂꯨꯈꯨꯝꯗ ꯑꯃ ꯊꯝꯕꯤꯅꯤ, ꯑꯗꯒꯤ ꯈꯨꯌꯥꯗ ꯑꯃ ꯊꯝꯕꯤꯅꯤ, ꯐꯩꯖꯨꯞꯇ ꯐꯖꯅ ꯂꯣꯜꯂ ꯊꯝꯕꯤꯔꯅꯤ꯫ ꯂꯩꯕ ꯂꯩꯇꯕ ꯈꯔ ꯊꯣꯡꯖꯕꯗꯨ ꯀꯣꯛ ꯈꯨꯝꯇꯛ ꯇꯧꯔꯒ, "ꯕꯕꯥ ꯀꯔꯤ ꯍꯥꯞꯄꯧꯒꯦ? ꯃꯃꯥ ꯀꯔꯤ ꯍꯥꯞꯄꯧꯒꯦ?" ꯁꯪꯅ ꯄꯤꯖꯅꯤ꯫ ꯆꯨꯝꯕ꯭ꯔꯥ? ꯍꯣꯔꯦꯟ ꯇꯨꯝꯕ ꯆꯪꯕꯗ ꯀꯣꯡ ꯀꯣꯡ ꯁꯥꯅ ꯐꯩꯖꯨꯞ ꯆꯤꯡꯈꯠꯂꯀꯥꯟꯗ ꯏꯆꯥ ꯄꯥꯈꯪ ꯂꯩꯁꯥꯕꯤ ꯀꯣꯡ ꯀꯣꯡ ꯂꯥꯎꯕ ꯃꯈꯨꯠ ꯀꯣꯡ ꯀꯣꯡ ꯁꯥꯕꯗꯨ ꯏꯟꯈꯠꯂꯛꯄꯒꯤ ꯇꯥꯞ ꯇꯥꯞ ꯃꯤꯅꯤꯠ 5 10 ꯄꯥꯏꯔꯅꯤ꯫ ꯇꯨꯝꯃꯝꯗꯥꯏꯗ ꯑꯩꯒꯤ ꯏꯀꯨꯕꯣꯛꯅ ꯏꯅꯦꯝꯕꯣꯛꯅ ꯅꯣꯛꯑꯒꯅꯦ, "ꯏꯕꯨꯡ ꯅꯨꯡꯁꯤꯕꯤ, ꯅꯄꯨꯟꯁꯤ ꯆꯨꯞꯄ ꯅꯣꯏꯅ ꯇꯧꯕ ꯊꯕꯛ ꯃꯪꯒꯣꯜ ꯑꯣꯏꯌꯨ, ꯂꯥꯏ ꯒꯨꯔꯨꯒꯤ ꯁꯦꯕꯥ ꯇꯧꯔꯛꯎ, ꯑꯍꯜ ꯂꯃꯟꯒꯤ ꯁꯦꯕꯥ ꯇꯧꯔꯛꯎ, ꯄꯨꯟꯁꯤ ꯅꯨꯡꯁꯥꯡ ꯂꯩꯌꯨ, ꯅꯆꯥ ꯅꯁꯨꯒꯤ ꯃꯇꯤꯛ ꯆꯥꯅ ꯃꯍꯩ ꯆꯥꯕ ꯑꯣꯏꯌꯨ" ꯀꯥꯏꯅ ꯕꯣꯔ ꯄꯤꯔꯝꯕꯁꯦ ꯇꯥꯡꯅ ꯇꯥꯡꯅ ꯍꯩ ꯂꯩ ꯃꯌꯥꯝ ꯄꯨꯔꯒ ꯂꯥꯏꯐꯝ 108 ꯈꯨꯔꯨꯝꯕꯗꯣ, ꯑꯗꯨꯗꯒꯤ ꯑꯗꯨꯒꯤ ꯕꯣꯔꯗꯨꯅ ꯍꯦꯟꯒꯗꯕꯅꯦꯕ꯫ ꯃꯁꯦ ꯍꯧꯖꯤꯛꯀꯤ ꯃꯧꯅꯥ ꯃꯌꯥꯝꯗ ꯈꯪꯗ꯭ꯔꯦ꯫ ꯑꯩꯅ ꯌꯥꯝ ꯁꯥꯎꯅꯤꯡꯉꯤꯗꯤꯅꯦ, ꯃꯁꯨ ꯅꯨꯄꯥꯗꯨꯗꯅꯦ, ꯃꯕꯣꯛꯁꯤꯅꯅꯦ, "ꯏꯕꯨꯡꯉꯣ, ꯏꯁꯤꯡ ꯕꯥꯇꯤꯟ ꯑꯝꯇ ꯍꯣꯟꯕꯤꯌꯨ ꯁꯅꯥ" ꯍꯥꯏꯕ꯫ ꯐꯣꯟꯗꯤ ꯄꯥꯏꯈꯠꯂꯛꯄꯗꯨꯗ ꯃꯃꯥꯗꯨꯅꯅꯦ, ꯊꯣꯡꯅꯥꯎꯗꯒꯤꯅꯦ, "ꯍꯥꯏ, ꯍꯣꯠꯂꯨ, ꯍꯣꯠꯂꯨ" ꯍꯥꯏꯅ꯫ ꯑꯗꯩ ꯁꯤꯒꯤ ꯊꯥꯛꯇ ꯏꯃꯨꯡ ꯂꯩꯔꯦꯕ꯫ ꯏꯃꯨꯡ ꯂꯩꯔꯤꯕ꯭ꯔꯥ ꯑꯗꯨꯗꯤ? ꯏꯃꯨꯡ ꯍꯥꯏꯕꯁꯦ ꯂꯩꯕꯥꯛ ꯁꯦꯝꯃꯤꯅꯤ꯫ ꯃꯅꯤꯄꯨꯔꯁꯦ ꯏꯃꯨꯡ ꯃꯌꯥꯝꯅ ꯁꯦꯝꯃꯤꯅꯤ꯫ ꯏꯃꯨꯡ ꯃꯌꯥꯝꯁꯤ ꯅꯨꯡꯉꯥꯏꯔꯛꯄꯗ ꯂꯩꯕꯥꯛꯇꯨ ꯃꯁꯥꯅ ꯆꯥꯎꯈꯠꯂꯗꯧꯅꯤ, ꯈꯨꯟꯅꯥꯏꯗꯨ ꯆꯥꯎꯈꯠꯂꯗꯧꯅꯦꯕ꯫ ꯊꯥꯏꯅꯒꯤ ꯏꯄꯥ ꯏꯄꯨꯁꯤꯡꯅ ꯏꯃꯨꯡꯁꯤ ꯀꯃꯥꯏꯅ ꯇꯧꯔꯝꯃꯤ? ꯅꯨꯡꯁꯤꯗ꯭ꯔꯣ? ꯂꯥꯏꯔꯤꯛ ꯂꯥꯏꯁꯨ ꯍꯩꯕ ꯑꯝꯇ ꯅꯠꯇꯦꯅꯦ꯫ ꯑꯗꯨ ꯑꯣꯏꯔꯁꯨ ꯑꯩꯈꯣꯏ ꯏꯕꯣꯛꯅ ꯏꯕꯣꯛꯇ ꯇꯧꯕ ꯕꯦꯕꯥꯔ, ꯏꯕꯣꯛꯅ ꯏꯕꯣꯛ ꯂꯣꯏꯅꯕꯒꯤ ꯃꯑꯣꯡ, ꯆꯥꯛ ꯊꯛꯄ, ꯆꯥꯕ ꯊꯛꯄ, ꯇꯨꯝꯕ ꯈꯣꯠꯄꯗ ꯇꯧꯕ, ꯍꯤꯗꯥꯛ ꯂꯥꯡꯊꯛ ꯍꯥꯟꯕꯒꯤ, ꯑꯣꯁ, ꯐꯪꯗ꯭ꯔꯦ, ꯎꯗ꯭ꯔꯦꯕ꯫ ꯑꯗꯨꯒꯤ ꯊꯛꯁꯤ ꯈꯥꯁꯤꯗꯣ ꯑꯃꯨꯛꯇꯪ ꯍꯟꯒꯠꯂꯛꯁꯦ꯫ ꯅꯨꯄꯤꯁꯨ ꯉꯥꯏ, ꯖꯒꯥꯁꯤ ꯅꯣꯡꯃꯗ ꯃꯇꯝ ꯃꯔꯤ ꯃꯉꯥ ꯎꯪ ꯎꯪꯗꯅ ꯄꯩ ꯄꯩꯗꯅꯀꯣ, ꯂꯦꯟꯗꯩꯅꯕꯁꯤꯗꯀꯣ, ꯄꯥꯟ ꯗꯨꯀꯥꯟ ꯋꯥ ꯋꯥ ꯇꯝꯃꯅꯤ꯫ ꯑꯉꯥꯡꯒꯤ ꯕꯣꯏꯅ ꯂꯩꯕ ꯉꯝꯃꯣꯏ꯫ ꯑꯗꯩ ꯅꯨꯄꯥꯁꯤꯅ ꯃꯔꯣꯟ ꯑꯃ ꯌꯨꯁꯤ ꯆꯌꯣꯜ ꯊꯥ ꯑꯃꯗ ꯑꯃꯨꯛ ꯊꯛꯄꯤꯔꯗꯤ ꯐꯩꯌꯦ꯫ ꯑꯌꯨꯛ ꯇꯤꯛ, ꯅꯨꯡꯊꯤꯟ ꯇꯤꯛ, ꯅꯨꯡꯗꯥꯡ ꯇꯤꯛ꯫ ꯃꯥꯏ ꯅꯨꯄꯥꯁꯦ ꯑꯩꯈꯣꯏꯒꯤ, ꯃꯥꯏ ꯅꯨꯄꯤꯁꯦ ꯃꯥꯏ ꯐꯨꯠꯕꯣꯜ ꯕꯣꯜꯕꯨ ꯅꯤꯡꯕ ꯍꯟꯖꯤꯜꯂꯒ ꯀꯥꯎꯗꯣꯏꯅꯤ꯫ ꯑꯗꯨꯅ ꯑꯉꯥꯡ ꯀꯥꯏꯗ ꯁꯦꯝꯕ ꯉꯝꯗꯣꯏꯅꯣꯕ? ꯑꯗ ꯁꯤꯒꯤ ꯏꯃꯨꯡꯒꯤ ꯃꯑꯣꯡꯁꯤꯗ ꯁꯨꯃꯥꯏꯅ ꯁꯨꯝ ꯆꯠꯊꯔꯗꯤ ꯑꯩꯈꯣꯏ ꯈꯨꯟꯅꯥꯏꯁꯦ ꯅꯣꯡꯃ ꯅꯣꯡꯃꯒꯤ ꯂꯩꯈꯥ ꯇꯥꯕ ꯍꯦꯜꯂꯛꯇꯣꯏꯅꯦꯕ꯫ ꯑꯗꯨꯅ ꯏꯄꯥ ꯏꯄꯨꯅ ꯏꯃꯨꯡꯒꯤ ꯀꯨꯞꯅ ꯎꯕ ꯑꯗꯨꯃꯥꯏꯅ ꯇꯨꯔꯦꯜ ꯂꯩꯉꯣꯏꯗꯒꯤ ꯍꯦꯜꯂꯤ ꯌꯨꯝ ꯄꯥꯟꯕꯁꯦ ꯀꯨꯞꯄ ꯍꯥꯏꯅꯔꯝꯕ ꯑꯗꯨꯃꯥꯏꯅꯅꯦ, ꯈꯪꯕꯤꯔꯒꯅꯦ, ꯏꯃꯨꯡꯁꯦ ꯐꯖꯅ ꯄꯨꯈꯠꯂꯛꯄ ꯑꯃ, ꯅꯣꯡꯃ ꯄꯥꯟꯕ ꯈꯨꯗꯤꯡꯒꯤ ꯋꯥꯔꯤ ꯁꯥꯕꯁꯤꯗꯒꯤ ꯏꯃꯨꯡꯁꯦ ꯐꯖꯅ ꯑꯝꯇ ꯁꯦꯟꯅꯁꯦ꯫ ꯏꯆꯥ ꯏꯁꯨ ꯐꯖꯅ ꯁꯦꯝꯁꯤ, ꯑꯍꯜ ꯂꯃꯟ ꯂꯨꯅ ꯇꯧꯁꯤ꯫ ꯄꯥꯏ ꯍꯥꯏꯕꯒꯤ ꯋꯥꯅꯤ, ꯆꯍꯤ ꯌꯥꯝꯃꯛꯑꯕ ꯍꯥꯏꯁꯦ ꯂꯩꯔꯣꯏꯗꯕ ꯑꯩꯒꯤ ꯆꯍꯤꯗꯨ ꯅꯛꯁꯜꯂꯛꯄꯗꯨ ꯆꯍꯤ ꯌꯥꯝꯕ ꯀꯧꯏ꯫ ꯑꯗꯨꯅ ꯑꯩꯈꯣꯏꯅ ꯈꯪꯗꯕꯒꯤ ꯋꯥꯅꯤ, ꯃꯣꯏꯒꯤ ꯃꯐꯝꯗꯗꯤ ꯍꯜꯂꯣꯏꯗꯕ ꯄꯨꯟꯁꯤ ꯈꯣꯡꯆꯠꯇ ꯕꯁ ꯉꯥꯏꯕꯒꯨꯝꯕꯅꯦ꯫ ꯑꯩꯒꯤ ꯌꯨꯝꯁꯦ ꯕꯁ ꯄꯥꯔꯀꯤꯡꯅꯦ꯫ ꯂꯩꯖꯐꯝ ꯐꯤꯔꯣꯜ ꯈꯔ ꯄꯥꯏꯔꯒ ꯕꯁ ꯉꯥꯏꯕꯅꯦꯕ꯫ ꯕꯁꯇꯨ ꯂꯥꯛꯄ ꯅꯨꯃꯤꯠꯇ ꯀꯥꯈꯠꯈ꯭ꯔꯒꯅꯦ, ꯏꯃꯣ ꯏꯕꯦꯝꯃ, ꯏꯃꯥ ꯆꯠꯂꯦ, ꯏꯄꯥ ꯆꯠꯂꯦ, ꯅꯈꯨꯠ ꯍꯥꯏꯔꯕ ꯅꯨꯃꯤꯠꯇꯨꯗꯤ ꯎꯔꯔꯣꯏꯗꯕꯅꯤ꯫ ꯁꯣꯔꯥꯠꯇ ꯂꯨ ꯀꯣꯛꯊꯣꯛꯑꯒ ꯄꯣꯌꯦꯡꯁꯦ ꯂꯥꯛꯅꯕꯗꯨꯅ ꯀꯩꯗꯧꯅꯅꯤ? ꯑꯩꯈꯣꯏꯒꯤ ꯂꯨꯃꯥ ꯀꯩꯅꯣꯒ, ꯑꯩꯈꯣꯏꯒꯤ ꯀꯔꯤ ꯇꯥꯋꯦꯜ ꯌꯥꯗ꯭ꯔ ꯄꯨꯈꯝꯒ ꯇꯧꯗꯅ ꯊꯣꯡ ꯅꯣꯡ ꯍꯤꯡꯉꯩꯗꯅ ꯊꯤꯕ ꯄꯤꯖꯗ꯭ꯔꯒ, ꯁꯤ ꯑꯩꯈꯣꯏ ꯍꯥꯟꯅ ꯆꯠꯅꯗꯕ ꯄꯣꯠ ꯑꯃꯅꯤ꯫ ꯃꯁꯤ ꯏꯃꯨꯡ ꯃꯅꯨꯡꯒꯤ ꯄꯨꯟꯁꯤꯔꯣꯜꯁꯤꯗ ꯃꯁꯤ ꯈꯪꯕꯤꯕ ꯐꯩ꯫ ꯑꯗꯨꯒ ꯑꯍꯨꯝꯁꯨꯕꯗ, ꯑꯩꯅ ꯑꯉꯥꯡꯁꯤꯡꯗ ꯍꯥꯏꯅꯤꯡꯉꯤꯗꯤ ꯅꯣꯏꯒꯤ ꯄ꯭ꯔꯣꯐꯦꯁꯅꯦꯜ ꯂꯥꯏꯐ, ꯑꯩꯒꯤ ꯊꯕꯛꯀꯤ ꯄꯨꯟꯁꯤꯔꯣꯜꯁꯦ, ꯃꯁꯤꯁꯨ ꯈꯔ ꯒ꯭ꯌꯥꯟ ꯇꯥꯕ ꯐꯩ꯫ ꯑꯩ ꯀꯕꯣꯛ ꯌꯥꯝ ꯄꯥꯝꯃꯤ, ꯀꯕꯣꯛ ꯌꯥꯝ ꯆꯥꯏꯀꯣ, ꯍꯧꯖꯤꯛꯁꯨ ꯆꯥꯔꯤ꯫ ꯑꯉꯥꯡ ꯑꯣꯏꯔꯤꯉꯩꯗ ꯑꯩꯒꯤ ꯀꯕꯣꯛ ꯂꯩꯔꯛꯇꯦꯅ ꯏꯃꯥꯗ ꯅꯤꯡꯉꯥꯏ ꯇꯧꯕꯗ, ꯏꯃꯥꯅ ꯑꯩꯈꯣꯏ ꯃꯅꯤꯡꯂꯣꯝꯗ ꯈꯣꯏꯔꯣꯝ ꯏꯃꯨꯡ ꯑꯣꯏꯅ ꯀꯕꯣꯛ ꯁꯥꯕ ꯑꯃ ꯂꯩ꯫ ꯑꯗ ꯑꯩꯈꯣꯏꯒꯤ ꯆꯠꯂꯤ꯫ ꯀꯕꯣꯛ ꯁꯥꯕꯤ ꯑꯍꯟꯗꯣ ꯏꯔꯨ ꯁꯦꯡꯅ ꯊꯣꯛꯑꯦ꯫ ꯆꯟꯗꯣꯟ ꯆꯋꯥꯒ ꯊꯤꯜꯂꯒꯅꯦ, ꯐꯤꯁꯦꯡ ꯁꯦꯠꯂꯒ ꯀꯕꯣꯛ ꯁꯥ ꯂꯩꯔꯝꯃꯤ ꯅꯤꯡꯊꯝꯊꯥꯗꯨꯗ꯫ ꯑꯗ ꯏꯃꯥꯅ ꯍꯥꯏꯔꯤꯅꯦ, "ꯅꯤꯡꯊꯝꯊꯥꯗꯕꯨ ꯅꯪꯅ ꯏꯔꯨ ꯃꯥꯏꯊꯖꯔꯒ ꯀꯕꯣꯛ ꯁꯥꯏꯗꯨꯕꯨ ꯍꯦꯛꯇ ꯁꯥꯖꯟꯕ ꯌꯥꯗ꯭ꯔꯥ?" ꯁꯤꯅꯦꯕ꯫ ꯑꯗ ꯉꯁꯥꯏꯒꯤ ꯑꯍꯟꯗꯨꯅ ꯍꯥꯏꯔꯛꯏꯅꯦ, ꯑꯩ ꯍꯧꯖꯤꯛꯐꯥꯎ ꯀꯥꯎꯗ꯭ꯔꯤ꯫ ꯑꯩꯅ ꯁꯥꯔꯤꯕ ꯀꯕꯣꯛꯁꯦ ꯀꯩꯊꯦꯜꯗꯅꯦ ꯏꯟꯈꯠꯂꯛꯄ ꯄꯥꯈꯪ ꯂꯩꯁꯥꯕꯤꯅ ꯂꯨꯍꯦꯟ ꯇꯥꯟꯒꯗꯕꯅ ꯆꯥꯒꯗꯕꯅꯦ꯫ ꯃꯣꯏꯅ ꯑꯩꯒꯤ ꯀꯕꯣꯛꯁꯦ ꯆꯥꯕ ꯃꯇꯝꯗ ꯑꯩꯈꯣꯏꯒꯤ ꯃꯁꯥꯗ ꯕꯨꯙꯤ ꯂꯧꯁꯤꯡ ꯁꯣꯏꯔꯝꯕ ꯌꯥꯕ, ꯑꯗꯒꯤꯗꯤ ꯃꯁꯥꯗ ꯑꯃꯥꯡ ꯑꯔꯥꯛ ꯇꯧꯔꯒ ꯐꯔꯛ ꯇꯥꯒꯗꯕ ꯄꯣꯠꯇꯣ ꯇꯧꯗꯅꯕ, ꯃꯤ ꯑꯣꯏꯅꯕ, ꯏꯔꯝꯗꯝꯁꯤꯒꯤ ꯆꯪ ꯆꯪ ꯂꯥꯎꯕ ꯂꯨꯍꯦꯟ ꯇꯥꯟꯕ ꯁꯥꯕꯤ ꯁꯥꯕ ꯑꯣꯏꯅꯕ ꯁꯨꯃꯥꯏꯅ ꯇꯧꯔꯒ ꯀꯕꯣꯛ ꯁꯥꯔꯤꯅꯤꯅꯦ ꯍꯥꯏꯌꯦꯕ꯫ ꯀꯕꯣꯛ ꯁꯥꯕꯤ ꯑꯍꯟꯗꯨꯒꯤ ꯀꯕꯣꯛ ꯃꯅꯨꯡꯗꯨꯗ ꯃꯔꯩꯄꯥꯛ ꯅꯨꯡꯁꯤꯕꯒꯤ ꯅꯦꯁꯅꯦꯂꯤꯖꯝ ꯌꯥꯎꯋꯦ꯫ ꯉꯁꯤꯗꯤ ꯀꯩꯗꯧꯔꯦ? ꯑꯩ ꯀꯕꯣꯛ ꯑꯗꯨꯝ ꯆꯥꯔꯤ, ꯉꯁꯤ ꯆꯥꯕꯗ ꯖꯥꯔꯗꯥ ꯌꯥꯎꯔꯝꯕ ꯌꯥꯎꯋꯦ꯫ ꯈꯌꯥꯠꯇꯩ ꯇꯥꯔꯛꯏꯔꯥ? ꯄꯥꯏꯕꯗꯩ ꯁꯣꯏꯔꯤꯔꯥ ꯈꯪꯗꯦꯀꯣ꯫ ꯍꯥ? ꯑꯗꯨ ꯑꯣꯏꯔꯗꯤ ꯑꯩꯈꯣꯏꯅ ꯂꯥꯛꯏꯕ ꯑꯁꯤ ꯍꯥꯟꯅꯗꯒꯤ ꯑꯩꯈꯣꯏ ꯂꯥꯛꯏꯁꯦ ꯀꯩꯅꯣꯝ ꯇꯧꯔꯛꯇ꯭ꯔꯥ? ꯑꯗꯒꯤ ꯉꯥ ꯑꯃꯠꯇ ꯌꯣꯜꯂꯦ꯫ ꯆꯥꯕ ꯌꯥꯗ꯭ꯔꯕꯗꯨ ꯃꯈꯖꯥꯏ ꯁꯤ ꯃꯅꯨꯡꯁꯤꯗ ꯀꯕꯣꯔꯦ ꯁꯝꯖꯤꯟꯕꯒꯨꯝꯕ꯫ ꯑꯗꯩ ꯍꯤꯟꯖꯥꯡ ꯑꯃꯠꯇ ꯊꯥꯔꯦ, ꯌꯦꯡꯕꯤꯌꯨꯀꯣ꯫ ꯑꯩꯈꯣꯏ ꯁꯨꯝ ꯆꯠꯈꯤꯕꯗ ꯃꯈꯥ ꯃꯈꯥ ꯍꯥꯏꯊꯔꯀꯥꯟꯗꯅꯦ, ꯏꯃꯥꯟꯅꯕꯁꯤꯡꯅ ꯍꯤꯟꯖꯥꯡ ꯍꯥꯞꯀꯦ ꯆꯪꯉꯣꯏ ꯆꯪꯕꯗ, ꯑꯁ, ꯍꯤꯟꯖꯥꯡꯁꯦ ꯃꯌꯥꯝ ꯑꯃ ꯍꯧꯕ꯫ ꯑꯩ ꯁꯤ ꯍꯥꯞꯄꯤꯌꯨ, ꯁꯤ ꯍꯥꯞꯄꯤꯌꯨ꯫ ꯑꯦ, ꯑꯗꯨꯗꯤ ꯍꯥꯞ ꯌꯥꯄꯣꯠꯇꯦ꯫ ꯅꯪ ꯆꯥ ꯌꯥꯄꯣꯠꯇꯦ, ꯁꯣꯝꯗꯩ ꯆꯥꯒꯗꯕꯅꯤ꯫ ꯑꯩꯈꯣꯏ ꯏꯃꯨꯡꯒꯤ ꯆꯥꯅꯕ ꯐꯩꯗꯣꯝ ꯑꯃ ꯂꯩ, ꯁꯤ ꯍꯥꯞꯀꯗꯕꯅꯤ꯫ ꯑꯩ ꯀꯩꯒꯤꯅꯣ ꯑꯗꯨꯗꯤ ꯍꯥꯏꯕ꯫ ꯁꯤꯅ ꯌꯣꯟꯅꯕꯅꯤ, ꯁꯤꯅ ꯑꯩꯈꯣꯏ ꯆꯥꯅꯕꯅꯤ꯫ ꯌꯣꯟꯅꯕꯁꯤꯗꯤ ꯀꯩꯗꯧꯕ? ꯌꯣꯟꯅꯕꯁꯤꯗꯤ ꯇꯤꯟ ꯍꯤꯗꯥꯛꯀ ꯍꯥꯞꯄꯦꯕ, ꯍꯥꯞꯄꯖꯥꯠꯅꯤ ꯁꯤꯅꯦꯕ꯫ ꯃꯌꯥꯝꯁꯤꯅ ꯀꯦꯟꯁꯔ ꯅꯥꯔꯣ, ꯍꯤꯟꯖꯥꯡꯁꯤ ꯆꯥꯔꯒ ꯑꯩꯈꯣꯏ ꯏꯃꯨꯡꯗ ꯀꯩꯁꯨ ꯅꯥꯗꯅꯕ ꯍꯥꯏꯅ ꯄꯣꯠ ꯌꯣꯟꯅꯔꯗꯤ ꯐꯔꯛ ꯇꯥꯗ꯭ꯔꯣ? ꯁꯦ ꯊꯥꯏꯅꯗꯤ ꯂꯩꯇꯕ ꯄꯣꯠꯅꯤ, ꯍꯧꯖꯤꯛ ꯂꯩꯈꯠꯂꯛꯏꯅꯤ꯫ ꯑꯩꯅ ꯇꯧꯕ ꯊꯕꯛꯇ, ꯄ꯭ꯔꯣꯐꯦꯁꯟꯁꯤꯗ, ꯑꯗꯒꯤ ꯑꯣꯐꯤꯁ ꯀꯥꯔꯦ ꯍꯥꯏꯔꯁꯤꯀꯣ, ꯑꯩ ꯏꯃꯧ ꯅꯨꯄꯤꯁꯦ ꯀꯌꯥꯝ ꯐꯩ? ꯊꯥꯗ ꯂꯨꯄꯥ 70,000 ꯆꯥꯔꯤꯅꯤꯀꯣ, ꯄꯨꯡ 11:30 ꯆꯠꯈ꯭ꯔꯦꯅ, 3:30ꯗ ꯍꯜꯂꯛꯏ꯫ ꯀꯌꯥꯝ ꯐꯩ ꯁꯤ? ꯑꯋꯥꯡ ꯊꯪꯕꯒꯤ ꯏꯔꯥꯕꯣꯠꯁꯦ ꯀꯌꯥꯝ ꯐꯩ? ꯇꯣꯂꯣꯞ 60,000 ꯆꯥꯔꯤꯅꯤ, ꯑꯣꯐꯤꯁ ꯐꯥꯎ ꯀꯥꯗꯦ, ꯍꯤꯡꯒꯣꯜ ꯀꯣꯏ ꯂꯩꯔꯤꯁꯦ ꯀꯌꯥꯝ ꯐꯩ ꯁꯤꯅꯤ? ꯑꯗꯨ ꯅꯠꯇꯦ ꯊꯕꯛꯇꯤ꯫ ꯑꯩꯅ ꯂꯨꯄꯥ 60,000ꯒꯤ ꯊꯕꯛ ꯇꯧꯕꯗ ꯄꯨꯡ 10ꯗ ꯀꯥꯒꯗꯕꯗꯣ 9:30ꯗ ꯀꯥꯕ, 5ꯗ ꯍꯟꯒꯗꯕꯗꯣ 6ꯇ ꯍꯜꯂꯒꯅꯦ, 60,000ꯒꯤ ꯊꯕꯛ ꯇꯧꯔꯝꯒꯗꯕꯅꯤ꯫ 10,000 ꯑꯃ ꯍꯦꯟꯅ ꯁꯨꯔꯝꯃꯤꯗꯣ ꯂꯩꯕꯥꯛꯀꯤ ꯑꯣꯏꯕꯗꯣ꯫ ꯊꯕꯛ ꯁꯨꯔꯤꯕ ꯃꯤ ꯂꯣꯏꯅꯃꯛꯅ ꯃꯥꯅ ꯃꯥꯅ ꯐꯪꯉꯤꯕ ꯄꯩꯁꯥꯗꯣ ꯍꯦꯟꯅ ꯍꯦꯟꯅ ꯊꯕꯛ ꯇꯧꯔꯝꯃꯗꯤ ꯂꯩꯕꯥꯛꯇꯣ ꯃꯦꯖꯤꯛꯇꯧ ꯆꯥꯎꯈꯤꯅꯦꯕ꯫ ꯑꯩꯈꯣꯏꯒꯤ ꯍꯨꯔꯥꯟꯂꯦ ꯇꯧ ꯂꯩꯕꯅꯦꯕ꯫ ꯑꯩ 60,000 ꯆꯥꯕ ꯑꯩꯅ ꯉꯥꯏꯍꯥꯛꯇꯪ ꯀꯥꯔꯨꯔꯒ ꯅꯨꯡꯇꯤꯒꯤ ꯁꯨꯝ ꯍꯜꯂꯛꯑꯗꯤ ꯃꯥꯅ ꯆꯥꯔꯤ ꯇꯣꯂꯣꯞꯇꯣ 20,000 ꯌꯧꯄꯣꯟꯇꯦꯃꯤ꯫ 40ꯗꯨ ꯍꯨꯔꯥꯜꯂꯤꯅꯤ, ꯍꯨꯔꯥꯜꯂꯒ ꯏꯆꯥ ꯁꯦꯝꯗꯣꯏꯅꯤ, ꯀꯥꯏ ꯃꯤ ꯑꯣꯏꯗꯣꯏꯅꯣ? ꯑꯗꯨꯅ ꯑꯩꯒꯤ ꯄ꯭ꯔꯣꯐꯦꯁꯟ ꯍꯥꯏꯕꯁꯤꯗꯗꯤ, ꯊꯕꯛꯇꯗꯤ, ꯑꯩꯒꯤ ꯊꯕꯛꯀꯤ ꯄꯨꯟꯁꯤꯔꯣꯜꯗ ꯈꯨꯟꯅꯥꯏꯒꯤꯁꯨ ꯈꯟꯒꯗꯕꯅꯤ, ꯏꯁꯥꯒꯤꯁꯨ ꯈꯟꯒꯗꯕꯅꯤ꯫ ꯑꯗ ꯅꯣꯏ ꯅꯍꯥꯒꯤꯗꯤ, ꯑꯉꯥꯡꯒꯤꯗꯤ ꯃꯃꯥ ꯃꯄꯥꯁꯨ ꯌꯥꯎꯕꯤꯔꯝꯒꯅꯤ꯫ ꯑꯩꯅ ꯍꯥꯏꯅꯤꯡꯕꯗꯅꯦ, ꯑꯉꯥꯡꯒꯤ ꯄ꯭ꯔꯣꯐꯦꯁꯟ ꯈꯟꯕ ꯃꯇꯝꯗ ꯏꯟꯇꯔꯦꯁ ꯍꯥꯏꯕ ꯑꯃ, ꯄꯣꯇꯦꯟꯁꯤꯌꯦꯂꯤꯇꯤ ꯍꯥꯏꯕ ꯑꯃ, ꯑꯅꯤ ꯂꯩꯅꯤ꯫ ꯑꯩꯅ ꯄꯥꯝꯖꯕ ꯑꯃ, ꯄꯥꯝꯃꯤ ꯊꯨꯡꯕ ꯌꯥꯕ ꯑꯉꯥꯡꯒꯤꯗ ꯃꯒꯨꯟ ꯌꯥꯎꯕ꯭ꯔꯥ, ꯑꯅꯤꯁꯤ ꯌꯦꯡꯕꯤꯒꯗꯕ꯫ ꯗꯣꯛꯇꯔ ꯄꯥꯝꯃꯤ, ꯗꯣꯛꯇꯔ ꯄꯥꯝꯃꯤꯅ ꯗꯣꯛꯇꯔꯗ ꯄꯥꯟꯇꯝꯗ ꯇꯝꯍꯟꯗꯅ ꯄꯔꯤꯈꯥ ꯉꯝꯗꯅ ꯄꯩꯁꯥ ꯂꯣꯏ ꯃꯥꯡꯉꯦ꯫ ꯑꯩꯅ ꯗꯣꯛꯇꯔ ꯇꯝꯍꯟꯅꯤꯡꯉꯤꯁꯤꯗꯤ ꯏꯟꯇꯔꯦꯁꯅꯦꯕ꯫ ꯏꯆꯥꯗꯨ ꯗꯣꯛꯇꯔ ꯇꯝꯕ ꯌꯥꯕꯒꯤ ꯃꯒꯨꯟ ꯌꯥꯎꯕ꯭ꯔꯥ ꯌꯥꯎꯗꯕ꯭ꯔꯥ ꯌꯦꯡꯗꯣꯏꯁꯦ ꯄꯣꯇꯦꯟꯁꯤꯌꯦꯂꯤꯇꯤ ꯍꯥꯏꯁꯦ꯫ ꯁꯤ ꯂꯩꯇ꯭ꯔꯗꯤ ꯇꯣꯛꯊꯣꯛꯄꯤꯔꯣ꯫ ꯀꯥꯟꯅꯗꯦ꯫ ꯗꯥꯛꯇꯔ ꯏꯟꯖꯤꯅꯤꯌꯥꯔ ꯉꯥꯛꯇꯅꯅꯦ ꯃꯤ ꯑꯣꯏꯒꯗꯕ ꯅꯠꯇꯦ꯫ ꯏꯟꯗꯤꯌꯥꯗ ꯃꯜꯇꯤꯅꯦꯁꯅꯦꯜ ꯀꯣꯔꯄꯣꯔꯦꯁꯟ 4,000, ꯄ꯭ꯔꯣꯐꯦꯁꯅꯦꯜ ꯏꯟꯁꯇꯤꯇ꯭ꯌꯨꯁꯟ 1850 ꯂꯩ꯫ ꯀꯔꯤꯌꯔ ꯍꯥꯏꯔꯤꯁꯦ ꯑꯩꯈꯣꯏ ꯃꯅꯤꯄꯨꯔꯗ ꯃꯉꯥ ꯇꯔꯨꯛ ꯈꯛꯇꯅꯤ ꯈꯟꯅꯔꯤꯁꯦ, ꯃꯌꯥꯝꯅ 250ꯅꯤ ꯂꯩꯔꯤꯁꯦ꯫ ꯑꯉꯥꯡ ꯂꯣꯏꯅꯃꯛꯁꯦ ꯃꯥꯒꯤ ꯄꯣꯛꯂꯛꯄꯗ ꯃꯉꯣꯟꯗ ꯃꯥꯒꯤ ꯃꯒꯨꯟ ꯑꯃ ꯂꯣꯏ ꯌꯥꯎꯔ ꯄꯣꯛꯂꯛꯀꯅꯤ, ꯒꯨꯟꯗꯨ ꯌꯥꯎꯗꯕ ꯑꯉꯥꯡ ꯑꯝꯇ ꯄꯣꯛꯑꯣꯏ꯫ ꯁꯥꯟꯅꯕꯒꯤ ꯑꯣꯏꯒꯦꯔꯥ, ꯏꯁꯩ ꯅꯣꯡꯃꯥꯏꯒꯤ ꯑꯣꯏꯒꯦꯔꯥ, ꯂꯤꯂꯥ ꯄꯂꯥꯒꯤ, ꯗ꯭ꯔꯃꯥ ꯌꯥꯎꯕꯒꯤ ꯑꯣꯏꯒꯦꯔꯥ, ꯄꯣꯠ ꯆꯩ ꯏꯕ ꯈꯣꯠꯄ ꯍꯩꯕꯒꯤ ꯑꯣꯏꯒꯦꯔꯥ, ꯑꯗꯒꯤꯗꯤ ꯖꯒꯣꯏ ꯏꯁꯩꯒꯤ ꯑꯣꯏꯒꯦꯔꯥ, ꯑꯗꯩ ꯋꯥꯔꯤ ꯋꯥꯇꯥꯏ ꯂꯤꯕ ꯈꯣꯠꯄ ꯌꯥꯝ ꯍꯩꯕ, ꯂꯤꯗꯔꯁꯤꯞꯀꯤ ꯄꯣꯠ ꯑꯣꯏꯒꯦꯔꯥ, ꯍꯌꯦꯡ ꯚꯣꯠꯇ ꯂꯦꯞꯀꯗꯕꯀꯣ, ꯑꯗꯨꯝ, ꯑꯗꯩ ꯁꯥ ꯉꯥ ꯌꯥꯝ ꯂꯨ ꯇꯧꯕ, ꯍꯩ ꯂꯩ ꯂꯨ ꯇꯧꯕ, ꯏꯟꯚꯥꯏꯔꯟꯃꯦꯟꯇꯦꯜꯒ ꯑꯣꯏꯒꯗꯕ ꯂꯣꯏ ꯌꯥꯎꯔ, ꯁꯤꯒꯤ ꯃꯔꯛꯇ ꯑꯃ ꯁꯣꯏꯗꯅ ꯌꯥꯎꯅꯤ꯫ ꯑꯗꯨ ꯂꯣꯏ ꯆꯦꯟꯒꯗꯕ꯫ ꯑꯗꯨꯅ ꯀ꯭ꯂꯥꯁ 8 ꯌꯧꯔꯗꯤ ꯁꯥꯏꯀꯣꯃꯦꯇ꯭ꯔꯤꯛ ꯇꯦꯁ ꯑꯃ ꯂꯩ, ꯅꯣꯏ ꯇꯧꯊꯣꯛꯄ ꯌꯥꯏꯀꯣ꯫ ꯀ꯭ꯂꯤꯅꯤꯀꯦꯜ ꯁꯥꯏꯀꯣꯂꯣꯖꯤꯁꯁꯤꯡ ꯃꯅꯥꯛ ꯆꯠꯂꯒ ꯄꯦꯖ 30ꯃꯨꯛ ꯄꯥꯟꯕ ꯅꯥꯔꯒ ꯇꯦꯁ ꯇꯧꯕ ꯑꯗꯨꯃꯥꯏꯅ ꯔꯤꯖꯜꯠ ꯑꯃ ꯄꯤꯔꯛꯀꯅꯤ꯫ ꯑꯗꯨꯗ ꯑꯩꯒꯤ ꯆꯥꯟꯅꯒꯗꯕ ꯄꯣꯠ ꯂꯣꯏ ꯏ ꯂꯩꯔꯝꯃꯅꯤ, ꯑꯗꯨꯗ ꯁꯦꯝꯕꯁꯨ ꯌꯥꯏ꯫ ꯑꯉꯥꯡ ꯁꯥꯟꯅꯅꯤꯡꯉꯦꯗ ꯁꯥꯟꯅꯍꯟꯒꯗꯕꯅꯤ꯫ ꯍꯧꯖꯤꯛ ꯃꯅꯤꯄꯨꯔꯗ ꯐꯨꯠꯕꯣꯜ ꯁꯥꯟꯅꯕ ꯑꯉꯥꯡ ꯏꯟꯇꯔꯅꯦꯁꯅꯦꯜ ꯄ꯭ꯂꯦꯌꯔ ꯃꯌꯥꯝ ꯂꯩꯔꯤꯁꯦ ꯆꯍꯤ ꯑꯃꯗ ꯀ꯭ꯔꯣꯔ 2 ꯃꯊꯛꯅꯦ꯫ ꯅꯦꯁꯅꯦꯜ ꯄ꯭ꯂꯦꯌꯔ ꯃꯌꯥꯝꯁꯦ ꯆꯍꯤ ꯑꯃꯗ ꯀ꯭ꯔꯣꯔ 1 ꯃꯊꯛꯅꯦ꯫ ꯑꯩꯈꯣꯏꯒꯤꯗ ꯇꯣꯂꯣꯞ ꯈ꯭ꯋꯥꯏꯗꯒꯤ ꯆꯥꯎꯕ ꯂꯥꯈ 3 ꯆꯥꯔꯤ ꯅꯨꯄꯥꯁꯦ ꯆꯍꯤ ꯑꯃꯗꯅꯦ ꯂꯥꯈ 36 ꯈꯛꯇꯅꯦ꯫ ꯁꯥꯟꯅꯕ ꯐꯠꯇꯦ ꯍꯥꯏ ꯌꯥꯄꯣꯟꯇꯦ꯫ ꯑꯗꯩ ꯂꯥꯏ ꯌꯥꯝ ꯌꯦꯛꯄ ꯄꯥꯝꯕ ꯑꯉꯥꯡꯗꯣ ꯀꯥꯎꯕꯤꯔꯨꯅꯨ, ꯌꯦꯛꯍꯜꯂꯣ꯫ ꯇꯧꯕꯇꯕꯨ ꯑꯣꯖꯥ ꯅꯥꯏꯍꯜꯂꯨ꯫ ꯍꯧꯖꯤꯛ ꯌꯨꯝ ꯀꯩ ꯁꯥꯕꯒꯤ ꯑꯥꯔꯀꯤꯇꯦꯛꯅ ꯌꯦꯛꯏꯁꯦ, ꯊꯥ ꯑꯃꯗ ꯌꯨꯝ ꯑꯃ ꯂꯦꯞꯄꯗ ꯂꯥꯈ 5꯫ ꯂꯥꯏ ꯌꯦꯛꯑꯦ, ꯑꯩ ꯏꯆꯥꯁꯦ ꯃꯤ ꯑꯣꯏꯔꯒ ꯈꯟꯕꯤꯔꯨꯅꯨ꯫ ꯑꯩ ꯖꯒꯣꯏ ꯄꯥꯝꯃꯦ, ꯑꯩ ꯏꯆꯥꯁꯦ ꯑꯗꯨ ꯇꯧꯅꯨ ꯈꯜꯂꯨꯅꯨ꯫ ꯍꯧꯖꯤꯛ ꯗꯥꯟꯁ ꯑꯦꯀꯥꯗꯃꯤ ꯑꯗꯒꯤꯗꯤ ꯀꯜꯆꯔꯦꯜ, ꯑꯥꯔꯠ ꯑꯦꯟ ꯀꯜꯆꯔꯒꯤ ꯄ꯭ꯔꯣꯐꯦꯁꯔ ꯑꯣꯏꯅ ꯇꯣꯂꯣꯞ ꯆꯥꯎꯔꯕꯅꯤ ꯀꯩꯅꯣ꯫ ꯃꯥꯅ ꯃꯥꯅ ꯄꯥꯝꯕ, ꯃꯥꯅ ꯃꯥꯅ ꯍꯩꯅꯕ ꯄꯣꯠꯇ ꯐꯥꯔꯝ ꯇꯧꯅꯤꯡꯉꯒ ꯇꯧꯍꯟ ꯇꯥꯔꯦ꯫ ꯈ꯭ꯋꯥꯏꯗꯒꯤ ꯂꯩꯕꯥꯛ ꯅꯨꯡꯉꯥꯏꯗꯣꯏꯗꯤ ꯐꯥꯔꯝ ꯇꯧꯕ ꯃꯁꯤꯡ ꯌꯥꯝꯕꯗꯨꯅꯦꯕ꯫ ꯃꯔꯝꯗꯤ ꯊꯕꯛ ꯈ꯭ꯋꯥꯏꯗꯒꯤ ꯆꯥꯎꯕꯁꯦ ꯂꯧꯃꯤꯁꯤꯅꯦ꯫ ꯁꯤ ꯑꯩꯈꯣꯏ ꯆꯥꯎꯈꯠꯇꯕꯩ ꯈꯪꯗꯕ ꯋꯥꯅꯤ꯫ ꯆꯥꯎꯈꯠꯄꯒꯤ ꯑꯉꯥꯡ ꯑꯝꯇ ꯍꯪꯕꯗ ꯗꯥꯛꯇꯔꯁꯨ ꯑꯩ ꯅꯥꯀꯥꯟꯗ ꯑꯃꯨꯛ ꯑꯅꯤ ꯗꯔꯀꯥꯔ ꯑꯣꯏ, ꯑꯗꯒꯤꯗꯤ ꯏꯟꯖꯤꯅꯤꯌꯥꯔꯁꯨ ꯌꯨꯝ ꯁꯥꯕꯗ ꯑꯃꯨꯛꯇꯪ ꯗꯔꯀꯥꯔ ꯑꯣꯏ, ꯄꯨꯂꯤꯁ ꯋꯥꯊꯣꯛ ꯑꯣꯏꯔꯀꯥꯟꯗ ꯗꯔꯀꯥꯔ ꯑꯣꯏ, ꯋꯥꯊꯣꯛ ꯑꯣꯏꯗ꯭ꯔꯗꯤ ꯂꯩꯇꯦ꯫ ꯎꯀꯤꯜꯁꯨ ꯂꯩꯔꯤꯕ ꯃꯌꯥꯝꯁꯦ ꯂꯣꯏꯅꯃꯛꯁꯦ ꯑꯃꯨꯛ ꯑꯃꯨꯛ ꯗꯔꯀꯥꯔ ꯑꯣꯏꯕ ꯌꯥꯎꯏ, ꯄꯨꯟꯁꯤꯗ ꯑꯣꯏꯗꯕꯁꯨ ꯌꯥꯎꯏ꯫ ꯑꯗꯨꯕꯨ ꯑꯌꯨꯛ ꯉꯟꯇꯥ ꯕ꯭ꯔꯦꯛꯐꯥꯁ ꯆꯥꯕꯗꯒꯤꯅ ꯆꯥꯛꯂꯦꯟꯗꯒꯤ ꯅꯨꯡꯗꯥꯡ ꯆꯥꯛꯇꯒꯤ ꯆꯥꯔꯤ ꯊꯛꯏ ꯃꯌꯥꯝꯁꯦ ꯄꯨꯊꯣꯛꯄ ꯂꯧꯃꯤꯗꯣ, ꯑꯗꯨꯗꯤ ꯅꯨꯃꯤꯠ ꯈꯨꯗꯤꯡ ꯗꯔꯀꯥꯔ ꯑꯣꯏ꯫ ꯑꯗꯨꯅ ꯂꯧꯃꯤꯃꯨꯛ ꯆꯥꯎꯕ ꯃꯤ ꯂꯩꯇꯦ ꯍꯥꯏꯅꯦꯕ꯫ ꯁꯦ ꯆꯥꯎꯈꯠꯄ ꯃꯤꯁꯤꯡꯁꯦ ꯈꯪꯉꯦꯕ꯫ ꯑꯗꯨꯅ ꯑꯃꯦꯔꯤꯀꯥꯒꯤ ꯄ꯭ꯔꯁꯤꯗꯦꯟꯅ ꯄ꯭ꯔꯁꯤꯗꯦꯟ ꯍꯦꯛ ꯇꯥꯝ ꯂꯣꯏꯕꯒ ꯐꯥꯔꯃꯔ ꯑꯣꯏꯔꯤꯁꯦ꯫ ꯑꯩꯈꯣꯏꯒꯤꯗꯤ ꯂꯧꯃꯤꯅꯤ ꯍꯥꯏꯔꯗꯤ ꯃꯋꯥ ꯂꯧꯔꯣꯏ꯫ ꯁꯤꯁꯨ ꯑꯐꯕ ꯅꯠꯇꯦ, ꯁꯤꯁꯨ ꯈꯪꯃꯤꯟꯅꯒꯗꯕꯅꯤ꯫ ꯑꯗꯨꯅ ꯑꯩꯒꯤ ꯄ꯭ꯔꯣꯐꯦꯁꯟꯗ ꯀꯥꯟꯅꯅꯕ ꯈꯔ ꯇꯧꯕꯁꯦ, ꯃꯁꯤꯗ ꯈꯨꯟꯅꯥꯏꯒꯤ ꯐꯒꯠꯂꯛꯄꯗ ꯃꯔꯤ ꯌꯥꯝ ꯂꯩꯅꯩ꯫ ꯑꯗꯨꯅ ꯑꯩ ꯉꯁꯥꯏ ꯍꯥꯏꯖꯕ ꯈꯨꯟꯅꯥꯏꯒꯤ ꯄꯨꯟꯁꯤꯔꯣꯜ ꯍꯥꯏꯕꯁꯤꯗ ꯂꯩꯄꯥꯛꯀꯤ ꯀꯠꯊꯣꯛꯄ ꯃꯤ ꯈꯔ ꯌꯥꯎꯔꯝꯗꯅ ꯂꯩꯄꯥꯛ ꯀꯃꯥꯏꯅ ꯐꯗꯣꯏꯅꯣ? ꯑꯩꯒꯤ ꯏꯁꯥꯒꯤ ꯑꯣꯏꯖꯕꯅ ꯈꯜ ꯂꯩꯔꯗꯤ ꯀꯅꯥꯅ ꯁꯤꯒꯨꯝꯕ ꯃꯤꯇꯤꯡ ꯁꯤꯟꯕꯤꯗꯣꯏꯅꯣ? ꯂꯩꯄꯥꯛꯀꯤ, ꯂꯩꯄꯥꯛꯀꯤꯅ ꯈꯟꯕ, ꯂꯩꯄꯥꯛꯀꯤ, ꯂꯩꯄꯥꯛꯀꯤꯅ ꯑꯩꯈꯣꯏꯅꯁꯨ ꯌꯥꯕ, ꯃꯁꯤ ꯄꯨꯂꯞ ꯄꯨꯜꯂꯒꯅꯦꯕ ꯈꯨꯟꯅꯥꯏꯁꯤ ꯆꯥꯎꯈꯠꯇꯣꯏꯁꯦ꯫ ꯑꯗꯨꯅ ꯈꯨꯟꯅꯥꯏꯒꯤ ꯌꯦꯡꯕꯤꯔꯒ ꯑꯉꯥꯡ ꯁꯦꯝꯕꯤꯕꯗ ꯑꯣꯏꯔꯣ, ꯑꯣꯖꯥ ꯑꯣꯏꯔꯣ, ꯑꯃ ꯑꯣꯏꯔꯣ, ꯂꯧꯃꯤ ꯑꯣꯏꯔꯣ, ꯁꯤꯟꯃꯤ ꯑꯣꯏꯔꯣ, ꯑꯩꯈꯣꯏꯅ ꯇꯧꯔꯤ ꯇꯧꯔꯤ ꯊꯕꯛꯇꯨꯒ ꯈꯨꯟꯅꯥꯏꯒ ꯌꯦꯡꯃꯤꯟꯅꯔꯒ ꯑꯩꯈꯣꯏꯅ ꯈꯨꯟꯅꯥꯏꯒꯤ ꯐꯒꯠꯅꯕ ꯍꯣꯠꯅꯕꯁꯦ, ꯃꯁꯤ ꯊꯥꯏꯅꯒꯤ ꯏꯄꯥ ꯏꯄꯨꯁꯤꯡꯅ ꯌꯥꯝ ꯊꯋꯥꯏ ꯌꯥꯎꯅ ꯇꯧꯔꯛꯄ ꯄꯣꯠ ꯑꯃꯅꯤ꯫ ꯑꯗꯨꯅ ꯃꯁꯤ ꯃꯌꯥꯝꯁꯦ, ꯃꯁꯤ ꯑꯩꯈꯣꯏꯅ ꯅꯣꯡꯃ ꯄꯥꯟꯕꯁꯤꯗ ꯏꯄꯥ ꯏꯄꯨꯁꯤꯡꯅ ꯆꯠꯂꯝꯕ ꯂꯤꯛꯂꯝ ꯅꯥꯠ ꯍꯥꯏꯁꯦ ꯀꯔꯤ ꯅꯠꯇꯦꯀꯣ, ꯐꯤꯖꯦꯠ ꯆꯥꯛꯆꯥ ꯅꯠꯇꯦ꯫ ꯅꯥꯠ ꯍꯥꯏꯕꯁꯤꯗꯤ ꯔꯨꯜꯁ ꯑꯣꯐ the society ꯍꯥꯏꯕꯅꯤ꯫ ꯈꯨꯟꯅꯥꯏꯗꯨꯗ ꯆꯠꯅꯒꯗꯕ ꯔꯨꯜꯁꯇꯨ ꯑꯩꯈꯣꯏ ꯅꯥꯠ ꯀꯧꯏ꯫ ꯃꯗꯣ ꯏꯄꯥ ꯏꯄꯨꯁꯤꯡꯅ ꯊꯝꯕꯤꯔꯝꯕ ꯅꯥꯠꯇꯣ ꯉꯁꯤꯁꯨ ꯀꯔꯤꯝꯇ ꯀꯥꯏꯗꯅ ꯂꯣꯏ ꯏꯟꯕ ꯌꯥꯏꯑꯕ꯫ ꯃꯔꯝꯗꯤ ꯑꯇꯥꯡ ꯑꯇꯥꯡꯕ ꯄꯣꯠ ꯉꯥꯛꯇꯅꯦꯕ ꯌꯥꯎꯔꯤꯁꯦ꯫ ꯑꯩꯈꯣꯏꯒꯤ ꯏꯄꯥ ꯏꯄꯨꯁꯤꯡꯗꯣ ꯌꯥꯝ ꯄꯪꯉꯤ ꯀꯥꯏꯅ ꯈꯜꯂꯦ ꯑꯩꯈꯣꯏꯅ ꯉꯁꯤꯀꯣ꯫ ꯊꯥꯏꯅ ꯑꯩꯈꯣꯏꯒꯤ ꯉꯥꯃꯨ ꯎꯁꯤꯟ ꯂꯇꯥ ꯊꯥꯡꯖ ꯇꯧꯔꯝꯃꯤꯗꯅ, ꯑꯗꯣ ꯂꯥꯏꯔꯤꯛ ꯍꯩꯕ ꯃꯌꯥꯝ ꯊꯣꯛꯂꯛꯄꯗꯒꯤ ꯃꯤꯒꯤ ꯃꯍꯨꯠ ꯉꯥꯃꯨꯅ ꯁꯤꯟꯕ ꯌꯥꯕ ꯅꯠꯇꯦ, ꯇꯣꯛꯈꯤꯗꯅ ꯉꯁꯤ ꯉꯥꯃꯨ ꯊꯤꯡꯉꯝꯗ꯭ꯔꯦ꯫ ꯊꯥꯏꯅ ꯏꯄꯥ ꯏꯄꯨꯁꯤꯡꯅ ꯃꯤ ꯈꯨꯗꯤꯡꯒꯤ ꯉꯥꯃꯨ ꯉꯥꯃꯨ ꯎꯁꯤꯟ ꯇꯧꯔꯒ ꯄꯨꯈ꯭ꯔꯤꯗ ꯈꯣꯡꯕꯥꯟꯗ ꯊꯥꯗꯔꯝꯕ ꯑꯗꯨꯃꯥꯏꯅ ꯍꯧꯖꯤꯛꯐꯥꯎ ꯊꯥꯗꯔꯗꯤ ꯑꯩꯈꯣꯏ ꯃꯩꯇꯩꯁꯦ ꯂꯥꯈ 15ꯃꯨꯛ ꯂꯩꯔꯤꯁꯤ ꯉꯥꯃꯨ ꯂꯥꯈ 15ꯅ ꯄ꯭ꯔꯤꯛ ꯄ꯭ꯔꯤꯛ ꯁꯧꯒꯗꯧꯅꯤ꯫ ꯑꯩꯈꯣꯏ ꯂꯥꯏꯔꯤꯛ ꯍꯩꯔꯝꯅꯦ, ꯉꯥꯃꯨꯅ ꯃꯤ ꯁꯤꯟ ꯌꯥꯄꯣꯠꯇꯦ, ꯇꯣꯛꯈꯤꯗꯤ ꯉꯥꯃꯨ ꯊꯤꯕꯗ ꯃꯊꯥ ꯁꯥꯏ꯫ ꯐꯥꯔꯝ ꯃꯅꯨꯡꯗ ꯉꯥꯃꯨ ꯂꯩꯒꯦꯅ ꯕꯖꯥꯔꯗ ꯇꯧꯕꯗ ꯃꯊꯥ ꯁꯥꯏ꯫ ꯃꯤ ꯇꯧꯔꯝꯕ ꯃꯌꯥꯝꯁꯦ, ꯑꯗꯩ ꯂꯩ ꯂꯥꯡꯉꯤꯕ ꯁꯦꯟꯁꯁ ꯇꯧꯔꯤꯅꯤ꯫ ꯂꯩ ꯃꯌꯥꯝꯁꯤ ꯂꯥꯡꯍꯜꯂꯒ ꯂꯩꯃꯥꯡꯗ ꯊꯝꯃꯀꯥꯟꯗꯨꯗ ꯑꯈꯪ ꯑꯍꯩꯁꯤꯡꯗꯨꯅ ꯍꯟꯗꯛꯇꯤ ꯁꯤ ꯂꯩꯁꯤ ꯃꯔꯥꯡ ꯀꯥꯏ, ꯁꯤ ꯂꯩꯁꯤ ꯐꯪꯗꯦ, ꯃꯊꯪ ꯀꯨꯝꯗꯤ ꯑꯗꯨ ꯇꯧꯅꯤ, ꯑꯗꯥ ꯇꯧꯅꯤ ꯂꯦꯞꯄꯤꯅꯤ꯫ ꯁꯦꯟꯁꯁꯅꯤ ꯁꯥꯒ ꯐꯥꯔꯤꯁꯦ꯫ ꯆꯤꯡꯗ ꯑꯩꯈꯣꯏꯅ ꯃꯣꯏꯅ ꯀꯔꯤ ꯈꯪꯗꯅ, ꯃꯣꯏꯅ ꯀꯔꯤ ꯈꯪꯗꯅ ꯁꯨꯝ ꯇꯣꯛꯇꯅ ꯂꯣꯏꯔꯦꯗꯅ꯫ ꯑꯗꯒꯤ ꯎꯃꯪ ꯂꯥꯏ, ꯎꯃꯪ ꯂꯥꯏ ꯂꯩꯔꯤꯁꯦ, ꯒ꯭ꯂꯣꯕ, ꯒ꯭ꯂꯣꯕ ꯍꯥꯏꯁꯦ, ꯎꯃꯪ ꯂꯥꯏꯗ ꯍꯧꯔꯤꯕ ꯎꯗꯣ ꯍꯦꯛ ꯍꯧꯔꯛꯄꯗ ꯍꯧꯖꯤꯛꯐꯥꯎ ꯑꯝꯇ ꯌꯥꯟꯗ꯭ꯔꯤꯁꯦ ꯄ꯭ꯔꯤꯊꯤꯕꯤ ꯃꯐꯝꯗ ꯂꯩ ꯄꯣꯠꯇꯦ, ꯑꯃꯥꯖꯣꯟꯗꯒ ꯂꯩꯔꯝꯒꯗ꯭ꯔꯥ? ꯃꯗꯣ ꯃꯐꯝ 450 ꯃꯌꯥ ꯂꯩꯔꯤ ꯍꯧꯖꯤꯛꯁꯦ꯫ ꯑꯗꯩ MLA ꯃꯟꯇ꯭ꯔꯤ ꯃꯌꯥꯝꯅ ꯍꯩꯄꯥ ꯁꯤꯡꯕꯗꯩ ꯂꯣꯏ ꯌꯥꯟꯊꯠꯂꯒ ꯀꯝꯃꯨꯅꯤꯇꯤ ꯍꯣꯜ ꯁꯥꯖꯟꯗꯅ ꯎꯃꯪ ꯂꯥꯏ ꯍꯔꯥꯎꯕ ꯍꯥꯏꯗ꯭ꯔꯦ, ꯀꯝꯃꯨꯅꯤꯇꯤ ꯍꯣꯜ ꯂꯥꯏ ꯍꯔꯥꯎꯕ ꯍꯥꯏꯔꯦ ꯑꯉꯥꯡꯁꯤꯡ꯫ ꯇꯨꯡꯒꯤ ꯑꯩꯈꯣꯏꯒꯤ ꯑꯍꯜ ꯂꯃꯟꯅ ꯇꯧꯕꯤꯔꯝꯕ ꯃꯌꯥꯝꯗꯣ ꯑꯩꯈꯣꯏꯅ ꯌꯦꯡꯗꯕꯁꯦ, ꯃꯁꯤ ꯌꯦꯡꯕ ꯍꯧꯒꯗꯧꯕꯅꯤ ꯅꯍꯥ ꯃꯌꯥꯝꯁꯨ ꯀꯣ꯫ ꯑꯗꯨꯅ ꯁꯤ ꯃꯌꯥꯝꯁꯤ ꯊꯝꯖꯔꯒ ꯑꯩꯅ ꯊꯝꯖꯅꯤꯡꯉꯤꯁꯦ, ꯄꯨꯟꯁꯤꯒꯤ ꯂꯥꯏꯔꯤꯛꯇꯨꯗꯤ ꯑꯉꯥꯡꯁꯤꯡꯅ ꯁꯨꯝ ꯁ꯭ꯀꯨꯜꯗ ꯀꯩꯗ ꯇꯧꯔꯛꯑꯅꯤ, ꯁꯤ ꯅꯠꯇꯕ ꯂꯥꯏꯁꯨ ꯍꯥꯏꯕ ꯑꯃ ꯂꯩꯔꯤꯁꯦ, ꯑꯩꯈꯣꯏ ꯏꯃꯣꯁꯅꯦꯜ ꯀꯣꯁꯦꯟ ꯍꯥꯏꯕꯁꯦ, ꯁꯣꯝꯒꯤꯁꯤꯅ ꯏꯟꯇꯦꯂꯤꯖꯦꯟꯁ ꯀꯣꯁꯦꯟ, ꯑꯅꯤꯁꯦ ꯄꯨꯟꯁꯤꯜꯂꯒ ꯑꯉꯥꯡ ꯁꯦꯝꯕ ꯅꯠꯇ꯭ꯔꯗꯤ ꯑꯩꯈꯣꯏꯅ ꯑꯐꯕ ꯑꯉꯥꯡ ꯊꯦꯡꯅꯔꯣꯏ꯫ ꯂꯣꯏꯁꯤꯜꯂꯛꯄꯗ ꯑꯩ ꯑꯩꯈꯣꯏ ꯋꯥꯐꯝ ꯑꯃꯒ ꯊꯝꯖꯔꯒ ꯂꯣꯏꯁꯤꯟꯒꯦ꯫ ꯑꯩꯈꯣꯏꯒꯤ ꯏꯄꯥ ꯏꯄꯨꯁꯤꯡꯅ, ꯃꯔꯨꯑꯣꯏꯅ ꯑꯩꯈꯣꯏ ꯏꯕꯣꯛꯅ, ꯑꯩꯅ ꯑꯉꯥꯡ ꯑꯣꯏꯔꯤꯉꯩꯗ ꯏꯕꯣꯛꯁꯦ ꯑꯌꯨꯛ ꯈꯨꯗꯤꯡꯒꯤ ꯑꯩꯅ ꯏꯁꯤꯡꯁꯦ ꯏꯕꯣꯛꯅ ꯑꯩꯅ ꯁꯣꯔ ꯁꯣꯔ ꯏꯁꯤꯡꯁꯦ ꯊꯠꯂꯦ꯫ ꯑꯗ ꯑꯩꯅ ꯏꯕꯣꯛꯇ ꯁꯨꯝ ꯐꯤ ꯌꯥꯎꯗ ꯌꯥꯎꯗ ꯏꯁꯤꯡ ꯑꯗꯨꯝ ꯁꯣꯛ ꯆꯠꯄ ꯅꯨꯡꯉꯥꯏꯔꯛꯇ꯭ꯔꯦ ꯆꯥꯎꯔꯛꯑꯗꯤꯀꯣ꯫ ꯍꯥꯏꯗꯤ ꯁꯦꯡꯕꯨ ꯁꯦꯡꯉꯕ ꯐꯤ ꯌꯥꯎꯗ꯭ꯔꯦ꯫ ꯆꯥꯛ ꯊꯣꯡꯕꯁꯨ ꯏꯃꯥꯒꯁꯦ ꯐꯤ ꯂꯣꯏ ꯂꯧꯊꯣꯛꯑꯒ ꯐꯤ ꯑꯃ ꯁꯦꯠꯂꯤꯗꯅ꯫ ꯑꯩꯁꯨ ꯐꯤ ꯂꯧꯊꯣꯛ ꯂꯧꯊꯣꯛꯑꯒ ꯂꯝꯄꯥꯛ ꯄꯨꯈ꯭ꯔꯤꯗ ꯏꯁꯤꯡ ꯁꯣꯛꯄ ꯆꯠꯄꯁꯦ ꯆꯥꯎꯔꯛꯄꯗ ꯏꯀꯥꯏꯔꯛꯇꯅ, "ꯏꯕꯣꯛ, ꯑꯩ ꯏꯁꯤꯡ ꯁꯣꯛꯄ ꯉꯝꯃꯔꯣꯏ, ꯅꯪ ꯂꯥꯏ ꯀꯠꯄꯗꯣ ꯀꯅꯥ ꯅꯪ ꯊꯣꯛ ꯇꯧꯔꯣ?" ꯑꯩꯅ ꯁꯥꯎꯔꯒ ꯉꯥꯡꯕꯗꯀꯣ, ꯏꯕꯣꯛꯅ, ꯃꯥꯅ ꯍꯥꯏ, "ꯁꯣꯏꯕꯨꯡꯉꯣ, ꯏꯕꯣꯛꯅ ꯅꯉꯣꯟꯗ ꯏꯁꯤꯡ ꯁꯣꯛꯍꯜꯂꯤꯁꯦ, ꯅꯨꯃꯤꯠ ꯈꯨꯗꯤꯡꯒꯤ ꯑꯩꯈꯣꯏ ꯅꯨꯄꯤ ꯃꯌꯥꯝꯅ ꯏꯁꯤꯡ ꯂꯣꯏ ꯀꯠꯂꯤꯗꯅꯀꯣ, ꯅꯨꯃꯤꯠ ꯈꯨꯗꯤꯡꯒꯤ ꯏꯁꯤꯡ ꯀꯠꯂꯤꯁꯦ, ꯃꯁꯤꯒꯤ ꯃꯔꯝꯗꯣ ꯏꯕꯣꯛꯅꯅꯦ ꯅꯉꯣꯟꯗ ꯏꯁꯤꯡꯒꯤ ꯃꯒꯨꯟ ꯌꯥꯎꯍꯟꯒꯗꯧꯅꯤ" ꯍꯥꯏ꯫ ꯑꯩ ꯀꯩ ꯀꯩꯅꯣ ꯍꯪꯉꯦ, ꯌꯥꯝ ꯐꯖꯕꯅꯤꯀꯣ, ꯃꯨꯟꯅ ꯇꯥꯎ ꯑꯉꯥꯡꯗ꯫ ꯑꯍꯥꯟꯕꯗ ꯏꯁꯤꯡꯁꯦ ꯃꯆꯨ ꯂꯩꯇꯦ, ꯃꯅꯝ ꯂꯩꯇꯦ, ꯃꯍꯥꯎ ꯂꯩꯇꯦ, ꯌꯥꯝ ꯆꯝꯃꯦꯕ꯫ ꯑꯗꯨꯅ ꯃꯤꯡ ꯆꯠꯅꯕ ꯇꯧꯗꯕ, ꯃꯆꯨ ꯁꯪꯖꯤꯟꯗꯕ, ꯌꯥꯝ ꯆꯝꯅ ꯍꯤꯡꯕꯀꯣ꯫ ꯅꯨꯄꯤꯗꯒ ꯌꯥꯝ ꯆꯝꯅ ꯍꯤꯡꯕ ꯍꯩꯔꯗꯤꯅꯦ, ꯃꯥꯏꯁꯦ ꯐꯖꯅ ꯐꯖꯅ ꯃꯍꯤꯡꯒ ꯀꯥꯕꯤ ꯆꯠꯇꯦ꯫ ꯇꯨꯝꯕꯒꯁꯦ ꯗꯣꯝ ꯇꯥꯔꯒ ꯇꯨꯝꯃꯤ꯫ ꯑꯩꯈꯣꯏ ꯄꯪꯀꯟꯗ ꯀꯜꯂꯛꯄ, ꯄꯪꯃꯪꯗ ꯃꯤꯍꯨꯕ, ꯃꯦꯟ ꯃꯥꯟ ꯇꯥꯗꯕ ꯂꯩꯗꯅ, ꯆꯝꯅ ꯍꯤꯡꯕ ꯉꯝꯗꯕ, ꯁꯤ ꯑꯗꯨꯝ ꯋꯥꯅꯤ꯫ ꯗꯤꯄ꯭ꯔꯦꯁꯟꯗ ꯂꯩꯁꯦ ꯆꯝꯅ ꯍꯤꯡꯕ ꯉꯝꯗꯕꯒꯤꯅꯤ꯫ ꯌꯥꯝ ꯆꯝꯅ ꯍꯤꯡꯕꯤꯌꯨ꯫ ꯃꯅꯝ ꯆꯠꯅꯕ ꯍꯣꯠꯅꯕꯤꯔꯨꯅꯨ, ꯃꯆꯨ ꯁꯪꯕꯤꯔꯨꯅꯨ, ꯏꯆꯝ ꯆꯝꯕꯤꯌꯨꯀꯣ꯫ ꯆꯝꯃꯤ ꯍꯥꯏꯗ꯭ꯔꯁꯨ ꯏꯁꯤꯡꯁꯦ ꯅꯨꯃꯤꯠ 15ꯅꯤ ꯈꯛꯇꯪ ꯄ꯭ꯔꯤꯊꯤꯕꯤꯗ ꯐꯪꯗ꯭ꯔꯕ ꯍꯤꯡꯒꯗꯕ ꯑꯝꯇ ꯌꯥꯎꯗꯦ꯫ ꯃꯤꯗꯤ ꯇꯤꯟ ꯀꯥꯡ ꯎꯆꯦꯛ ꯋꯥꯌꯥ ꯑꯃꯠꯇ ꯍꯤꯡꯉꯣꯏ꯫ ꯑꯗꯨꯃꯥꯏꯅ ꯑꯩꯁꯦ ꯃꯔꯨ ꯇꯤꯡ ꯑꯣꯏꯒꯗꯕꯅꯤ꯫ ꯇꯝꯖꯕꯒꯤ ꯋꯥꯅꯤ, ꯏꯃꯨꯡꯗ ꯃꯔꯨ ꯑꯣꯏꯅꯤ, ꯂꯩꯀꯥꯏꯗ ꯃꯔꯨ ꯑꯣꯏꯅꯤ, ꯂꯩꯄꯥꯛꯇꯁꯨ ꯃꯔꯨ ꯑꯣꯏꯒꯗꯕꯅꯤ꯫ ꯁꯤ ꯑꯍꯥꯟꯕ ꯃꯥꯏ ꯃꯒꯨꯟꯁꯦ꯫ ꯑꯅꯤꯁꯨꯕꯗ ꯏꯁꯤꯡꯁꯦ ꯀꯩꯗꯧꯕꯩꯗ ꯃꯊꯛꯇ ꯆꯦꯟꯈꯠꯂꯣꯏ, ꯃꯈꯥ ꯆꯦꯟꯊꯅꯤ꯫ ꯑꯗꯨꯃꯥꯏꯅ ꯏꯈꯥ ꯇꯥꯕꯁꯦ ꯌꯥꯝ ꯂꯨꯅ ꯇꯧꯕ꯫ ꯃꯩꯔꯥ ꯄꯥꯏꯕꯤꯒꯤ ꯄ꯭ꯔꯁꯤꯗꯦꯟ ꯁꯦꯀ꯭ꯔꯦꯇꯔꯤꯅꯅꯦ, ꯏꯈꯥ ꯇꯥꯕꯁꯤꯡꯗꯣ ꯊꯤꯅ ꯂꯨꯅ ꯇꯧꯔꯕ, ꯑꯗꯨꯒꯤ ꯃꯩꯔꯥ ꯄꯥꯏꯕꯤꯗꯣ ꯁꯨꯀꯥꯏ ꯀꯥꯏꯅꯔꯣꯏ꯫ ꯏꯃꯨꯡꯗꯁꯨ ꯃꯀꯨꯕꯣꯛ ꯃꯅꯦꯝꯕꯣꯛꯅꯅꯦ, ꯃꯥꯒꯤ ꯃꯃꯧꯁꯤꯡꯁꯦ ꯂꯨꯅ ꯇꯧꯔꯕ, ꯑꯗꯒꯤ ꯑꯅꯤ ꯍꯥꯏꯌꯦ꯫ ꯑꯗ ꯈꯔ ꯃꯥꯟꯅꯔꯒ ꯁꯨꯝ ꯇꯧꯕꯗꯣ, ꯈꯔꯅ ꯍꯦꯛ ꯂꯨꯅ ꯇꯧ, ꯈꯔꯅ ꯍꯦꯛ ꯊꯤ ꯇꯧ꯫ ꯃꯁꯤꯗ ꯑꯣꯔꯒꯅꯥꯏꯖꯦꯁꯟ ꯌꯥꯝ ꯀꯥꯏꯔꯤꯁꯦ꯫ ꯆꯞ ꯃꯥꯟꯅꯕꯒꯤ ꯋꯥꯈꯜꯂꯣꯟꯁꯦ ꯂꯩꯕꯤꯔꯤꯉꯩꯅꯦ, ꯁꯨꯛꯀꯥꯏ ꯀꯥꯏꯔꯣꯏ, ꯏꯃꯨꯡꯗꯁꯨ ꯀꯥꯏꯔꯣꯏ, ꯑꯣꯔꯒꯅꯥꯏꯖꯦꯁꯟꯁꯨ ꯀꯥꯏꯔꯣꯏ꯫ ꯃꯥꯟꯅꯅ ꯌꯦꯡꯕꯁꯦ ꯏꯁꯤꯡꯗ ꯂꯧꯕ ꯄꯔꯥ ꯑꯃꯅꯦꯕ꯫ ꯑꯗꯨꯒ ꯏꯁꯤꯡꯁꯦ ꯍꯥꯞꯄꯨ ꯍꯥꯞꯄꯨ ꯄꯥꯗꯕꯗ ꯂꯣꯏ ꯌꯥꯅꯤ꯫ ꯒ꯭ꯂꯥꯁ ꯍꯥꯞꯄꯦ, ꯒ꯭ꯂꯥꯁ ꯃꯥꯜꯂꯤ, ꯆꯥꯏꯁꯦꯟ ꯍꯥꯞꯄꯦ, ꯆꯥꯏꯁꯦꯟ ꯃꯥꯜꯂꯤ, ꯄꯨꯈꯝꯗ ꯍꯥꯞꯄꯦ, ꯄꯥꯊꯣꯛꯈꯤꯅꯤꯀꯣ꯫ ꯑꯗꯨꯃꯥꯏꯅ ꯂꯩꯃꯤꯁꯤ ꯂꯣꯏ ꯇꯤꯟꯅꯕ ꯍꯩꯕꯤꯌꯨ꯫ ꯃꯩꯔꯥ ꯄꯥꯏꯕꯤꯒꯤ ꯁꯪꯗ ꯑꯩꯅ ꯁꯨꯝ ꯇꯥꯕꯗꯅꯦ, ꯃꯥ ꯂꯥꯛꯑꯗꯤ ꯆꯠꯍꯧꯔꯒꯦ꯫ ꯃꯥ ꯍꯦꯛ ꯉꯥꯡꯕꯁꯦ ꯊꯃꯣꯏꯗ ꯆꯨꯝ ꯆꯨꯝ ꯄꯥꯜꯂꯤ ꯍꯥꯏꯕꯗꯣ꯫ ꯃꯥ ꯂꯥꯛꯑꯗꯤ ꯆꯠꯂꯒꯦ ꯁꯤꯗꯅꯤ꯫ ꯑꯗꯣ ꯀꯔꯤꯒꯤꯅꯣ ꯇꯤꯡ ꯇꯤꯡ ꯂꯥꯎꯅ ꯄꯥꯟꯅꯕ ꯉꯥꯡꯅꯔꯤ ꯃꯌꯥꯝꯗꯨꯕꯣ? ꯑꯗꯩ ꯈꯔ ꯅꯨꯡꯉꯥꯏꯔꯛꯄ, ꯈꯔ ꯂꯤꯡꯕ ꯏꯃꯨꯡ ꯂꯥꯛꯑꯒꯅꯦ ꯆꯠ ꯇꯧꯕ, ꯈꯔ ꯃꯑꯣꯡ ꯆꯥꯗꯕ ꯑꯣꯏꯔꯒ ꯃꯇꯨꯡ ꯑꯣꯟꯊꯣꯛꯄ ꯇꯧꯕꯤꯅꯨ꯫ ꯆꯞ ꯃꯥꯟꯅꯅ ꯅꯨꯡꯁꯤꯅ ꯑꯔꯥꯛ ꯑꯔꯥꯛꯄ ꯂꯩꯃꯤꯟ ꯈꯣꯠꯃꯤꯟꯅꯕ ꯃꯌꯥꯝꯁꯦ ꯇꯤꯟꯅꯕ ꯌꯥꯗꯕ ꯍꯥꯏꯗꯨ ꯂꯩꯕꯤꯗꯅ ꯇꯤꯟꯅꯕꯤꯌꯣ ꯏꯁꯤꯡꯒꯤ ꯃꯇꯧꯁꯦ꯫ ꯈ꯭ꯋꯥꯏꯒꯤ ꯑꯔꯣꯏꯕꯗ ꯏꯁꯤꯡ ꯌꯥꯝ ꯁꯣꯟꯕ ꯃꯥꯟꯗ꯭ꯔꯣ? ꯃꯥꯃꯨꯛ ꯀꯟꯕ ꯂꯩꯇꯦ꯫ ꯇꯨꯔꯦꯟꯗ ꯆꯦꯟꯊꯔꯛꯄꯗꯅꯦ, ꯅꯨꯡꯖꯥꯎꯅ ꯊꯤꯡꯒꯦꯔꯥ, ꯎꯖꯥꯎꯅ ꯊꯤꯡꯒꯦꯔꯥ, ꯂꯣꯏ ꯊꯨꯒꯥꯏꯔꯝꯃꯒꯅꯦ, ꯆꯤꯡꯗ ꯆꯦꯟꯊꯔꯛꯄꯗ ꯇꯨꯔꯦꯟ ꯌꯧꯔꯛꯏꯅꯦꯕ꯫ ꯏꯂꯦꯛꯇ꯭ꯔꯤꯛ ꯂꯧꯔꯝꯃꯤ ꯀꯩꯅꯣ꯫ ꯑꯗꯨꯃꯥꯏꯅꯅꯦ, ꯁꯛꯇꯤ ꯂꯩꯇꯦꯕ꯫ ꯑꯁꯥꯝ ꯔꯥꯏꯐꯜ ꯂꯥꯛꯑꯦ ꯍꯥꯏꯔꯒ ꯏꯄꯥꯏ ꯊꯤꯄꯥꯏ ꯇꯧꯔꯦ, ꯑꯗꯨ ꯕꯥꯇꯤꯟ ꯄꯨꯔ ꯆꯦꯟꯕꯩ ꯊꯕꯛꯇꯤ ꯌꯥꯗ꯭ꯔꯦ꯫ ꯄꯨꯝꯅꯃꯛꯁꯦ ꯑꯣꯏꯖꯔꯒ ꯈꯨꯔꯨꯝꯖꯔꯤ꯫ Thank you very much.